ꯏꯆꯟꯁꯦ, ꯁꯤ ꯁꯉꯥꯏ ꯀꯩꯅ ꯁꯥꯕꯅꯣ ꯁꯤꯕꯣ? ꯑꯣ, ꯀꯔꯤꯅ ꯁꯥꯔꯤꯕ? ꯐꯤꯒꯤꯔ ꯂꯪꯒꯤꯔ ꯀꯩꯅꯣ? ꯆꯔꯨꯅ ꯁꯥꯕ? ꯑꯣ꯫ ꯍꯣꯏ꯫ ꯌꯣꯠꯁꯨ ꯌꯥꯎꯕ꯭ꯔꯥ ꯀꯩꯅꯣꯝ ꯇꯧꯋꯤꯅꯦ꯫ ꯇꯔꯥꯅꯤ꯫ ꯌꯣꯠ ꯇꯔꯥꯁꯨ ꯌꯥꯎꯋꯦ꯫ ꯁꯤꯗꯤ ꯏꯟꯗꯣꯝꯆꯥꯒꯤ ꯗꯨꯀꯥꯟꯅꯤꯀꯣ? ꯑꯣ, ꯏꯁꯥꯅ ꯁꯥꯖꯕ ꯉꯥꯛꯇꯔ ꯄꯣꯠꯁꯤꯡꯁꯦ? ꯑꯧ, ꯏꯁꯥꯅ ꯁꯥꯕ꯫ ꯐꯦꯁꯇꯤꯚꯦꯜ 2017ꯒꯤ ꯉꯔꯥꯡ ꯑꯣꯅꯔꯦꯕꯜ ꯆꯤꯐ ꯃꯤꯅꯤꯁꯇꯔꯅ ꯀꯔꯤ ꯀꯔꯤꯅꯣ ꯁꯤ ꯁ꯭ꯇꯣꯜꯁꯤꯗ ꯐꯝꯕꯤꯔꯤꯁꯦ, ꯏꯟꯗꯣꯝꯆꯥꯒꯤꯁꯦ? ꯃꯇꯨꯡ ꯉꯁꯤ ꯅꯤꯅꯤ ꯆꯟꯕꯒꯤ ꯊꯧꯔꯝ ꯑꯁꯤ ꯑꯩꯈꯣꯏ ꯍꯧꯅꯅꯕꯒꯤ ꯁꯦꯝ ꯁꯥꯕ ꯄꯨꯝꯅꯃꯛ ꯂꯥꯏꯙꯤ ꯁꯥꯔꯦ꯫ ꯂꯣꯏꯁꯤꯟꯖꯔꯛꯂꯦ꯫ ꯏꯆꯥꯒꯤꯁꯤꯗ ꯑꯩꯅ ꯑꯗꯨꯒ ꯂꯣꯏꯅ ꯂꯣꯏꯅꯅ ꯊꯧꯔꯝ ꯑꯁꯤꯗ ꯇꯥꯃꯣ ꯍꯣꯏ ꯁꯤ ꯀꯧꯅꯥꯒꯤ ꯄꯣꯠ ꯆꯩꯁꯤꯡꯁꯦ ꯌꯣꯜꯂꯀꯥꯟꯗ ꯑꯗꯨꯝ ꯀꯌꯥꯝ ꯀꯩꯅꯣ ꯇꯧꯕ, ꯄ꯭ꯔꯣꯐꯤꯠ ꯀꯩꯀꯩꯁꯤ ꯀꯃꯥꯏ ꯀꯃꯥꯏꯅ ꯇꯧꯕ, ꯌꯣꯟꯕ ꯈꯣꯠꯄꯁꯦ ꯀꯃꯥꯏꯅ ꯇꯧꯕꯤ? ꯄ꯭ꯔꯣꯐꯤꯠꯁꯦ ꯑꯩꯈꯣꯏꯅ ꯍꯧꯖꯤꯛ ꯍꯧꯖꯤꯛ ꯁꯥꯕꯗꯤ ꯅꯧꯔꯤꯕꯅꯤꯅ, ꯑꯩꯈꯣꯏꯒꯤ ꯁꯤ ꯂꯩꯀꯥꯏꯗ ꯁꯥꯕ ꯅꯧꯔꯤꯕꯅꯤꯅ ꯑꯩꯈꯣꯏ ꯄ꯭ꯔꯣꯐꯤꯠꯁꯤ ꯌꯥꯝꯅ ꯂꯩꯇꯦ꯫ ꯑꯩꯈꯣꯏ ꯃꯃꯜꯁꯤ ꯌꯥꯝ ꯑꯗꯣ ꯄꯔ ꯔꯦꯞꯇ ꯑꯣꯏꯅ ꯊꯥꯏ꯫ ꯑꯗꯣ ꯀꯧꯅꯥꯗꯤ ꯃꯔꯥꯡ ꯀꯥꯏꯅ ꯑꯗꯨꯝ ꯐꯪꯕꯤꯕ꯭ꯔꯥ? ꯀꯧꯅꯥꯁꯤ ꯃꯔꯥꯡ ꯀꯥꯏꯅ ꯑꯗꯨꯝ ꯐꯪꯉꯤ꯫ ꯁꯤ ꯂꯩꯔꯤꯁꯦ ꯑꯣꯟꯂꯤ ꯀꯧꯅꯥꯁꯦ ꯄꯣꯠ ꯄꯨꯅꯕ ꯕꯦꯒ ꯀꯩꯅꯣꯒꯨꯝꯕꯅꯦꯕꯀꯣ꯫ ꯂꯤꯒꯤꯁꯤꯁꯨ ꯑꯗꯨꯝ ꯁꯥꯕꯤꯕ꯭ꯔꯥ? ꯑꯧ, ꯂꯤꯒꯤꯁꯤ ꯑꯗꯨꯝ ꯁꯥꯏ꯫ ꯁꯤ ꯍꯟꯗꯛꯀꯤꯁꯤꯅ ꯑꯍꯥꯟꯕ꯭ꯔꯥ? ꯑꯍꯥꯟꯕꯒꯤꯁꯤꯅ ꯑꯍꯥꯟꯕ꯫ ꯑꯍꯥꯟꯕꯅꯦꯕꯀꯣ꯫ ꯑꯣ꯫ ꯏꯁꯥꯗꯤ ꯀꯩ ꯂꯝꯗꯒꯤꯅꯣ? ꯏꯁꯥꯁꯤ ꯀꯩꯕꯨꯜ ꯂꯝꯖꯥꯎ ꯒꯦꯠ ꯆꯤꯡꯃꯩ ꯍꯥꯏꯇꯥꯔꯦ ꯏꯁꯥꯒꯤ꯫ ꯏꯅꯥꯎꯒꯤ ꯁ꯭ꯇꯣꯜ ꯑꯁꯤꯅ? ꯑꯧ, ꯃꯥꯅꯦ꯫ ꯑꯣ, ꯏꯅꯥꯎꯗꯤ ꯀꯔꯥꯏ ꯖꯒꯥꯗꯩꯅꯣ? ꯁ꯭ꯋꯥꯏꯗꯒꯤ꯫ ꯁ꯭ꯋꯥꯏꯗꯩꯅꯦꯕ꯫ ꯑꯣ, ꯏꯅꯥꯎ ꯐꯝꯃꯤꯁꯤꯅ ꯀꯔꯤ ꯀꯔꯤ ꯄꯣꯠꯅꯣ ꯌꯣꯜꯂꯤꯁꯦ? ꯁꯉꯥꯏ, ꯑꯩꯈꯣꯏ ꯀꯩꯅꯣꯁꯦ, ꯆꯨꯝꯐꯨ꯫ ꯑꯣ, ꯏꯁꯥꯅ ꯁꯥꯖꯕ ꯁꯤ ꯄꯣꯠꯁꯤꯡꯁꯦ? ꯑꯧ, ꯁꯤꯗꯤ ꯏꯁꯥꯅ ꯁꯥꯖꯕ꯫ ꯑꯣ, ꯁꯤꯗꯤ ꯌꯥꯝ ꯐꯖꯩ꯫ ꯑꯣ, ꯁꯤꯁꯦ ꯀꯩꯅꯣꯔꯣ, ꯁꯤꯁꯦ ꯌꯦꯡꯅꯕ ꯅꯠꯇ꯭ꯔꯒꯅ ꯌꯣꯟꯅꯕ꯭ꯔꯣ ꯁꯤ ꯀꯃꯥꯏꯅ, ꯁꯤ ꯄꯣꯠꯁꯦ? ꯁꯤꯁꯦ꯫ ꯏꯆꯦꯒꯤꯁꯦ ꯊꯝꯃꯤꯁꯦ ꯃꯩꯇꯩꯒꯤ ꯏꯁꯥꯅ ꯁꯥꯖꯕ ꯐꯤ ꯉꯥꯛꯇꯅꯤꯀꯣ? ꯏꯁꯥꯅ ꯁꯥꯖꯕꯁꯨ ꯌꯥꯎꯔꯦ, ꯃꯤꯒꯤꯁꯨ ꯌꯥꯎꯔꯦ, ꯂꯣꯏ ꯁꯨꯔꯦ꯫ ꯑꯣ, ꯃꯤꯉꯣꯟꯗꯒꯤ ꯄꯨꯂꯞ ꯀꯂꯦꯛꯁꯟ ꯇꯧꯔꯒ? ꯑꯣ, ꯑꯗꯣ ꯍꯟꯗꯛ, ꯃꯤꯉꯣꯟꯗꯒꯤꯗꯤ ꯑꯌꯥꯝꯕ ꯌꯥꯎꯗꯦ, ꯑꯩꯈꯣꯏꯒꯤ ꯑꯇꯣꯞꯄ ꯁ꯭ꯇꯦꯠꯀꯤꯁꯨ ꯌꯥꯎꯋꯦ ꯍꯥꯏꯕ꯫ ꯑꯇꯣꯞꯄ ꯁ꯭ꯇꯦꯠꯀꯤꯁꯨ ꯌꯥꯎꯋꯦꯕꯀꯣ? ꯑꯣ꯫ ꯑꯗꯣ ꯍꯟꯗꯛꯀꯤꯁꯤꯅ ꯑꯍꯥꯟꯕꯔ ꯏꯆꯦ ꯍꯣꯏꯁꯦ ꯐꯝꯕꯤꯕꯁꯦ ꯀꯃꯥꯏꯅ ꯇꯧ? ꯑꯍꯥꯟꯕꯅꯤ꯫ ꯑꯍꯥꯟꯕꯅꯦ? ꯑꯣ꯫ ꯍꯧꯗ꯭ꯔꯤꯕꯅꯤꯅ ꯄꯣꯠꯁꯛꯁꯤ ꯈꯪꯗ꯭ꯔꯤꯕ ꯍꯧꯖꯤꯛꯁꯤꯀꯣ? ꯈꯪꯗ꯭ꯔꯤ, ꯑꯣ꯫ ꯍꯧꯗ꯭ꯔꯤꯕꯅꯤꯅ꯫ ꯑꯣ꯫ ꯑꯗꯣ ꯏꯆꯦ ꯍꯣꯏꯁꯦ ꯑꯗꯨꯝ ꯉꯁꯤꯗꯤ ꯑꯗꯨꯝ ꯁꯤꯗ ꯑꯗꯨꯝ ꯑꯍꯤꯡ ꯂꯩꯗꯣꯏꯅꯦꯕ? ꯑꯣ꯫ ꯑꯣ꯫ ꯄꯣꯠꯆꯩꯁꯦ ꯈꯤꯇꯪ ꯅꯝꯖꯈꯤꯒꯦ ꯏꯆꯦꯀꯣ꯫ ꯌꯥꯏ, ꯌꯥꯏ꯫ ꯁꯣꯝ ꯁꯥꯏꯠꯇ ꯌꯥꯜꯂꯤꯁꯤꯡꯁꯤꯗꯤ ꯃꯩꯇꯩꯒꯤ ꯐꯤ ꯉꯥꯛ ꯃꯥꯜꯂꯦ꯫ ꯑꯗꯨꯒ ꯃꯄꯥꯟ ꯂꯝꯗꯩ ꯂꯥꯛꯄꯁꯤꯅ ꯀꯔꯝꯕ ꯐꯤ ꯑꯣꯏꯗꯣꯏꯅꯣ? ꯑꯁꯨꯝ ꯄꯁꯃꯤꯅꯥꯒꯨꯝꯕ, ꯑꯗꯒꯤ ꯀꯔꯤꯒꯨꯝꯕ ꯑꯩꯈꯣꯏꯅ ꯍꯦꯟꯅ ꯑꯦꯛꯁꯇ꯭ꯔꯥ ꯑꯣꯏꯅ ꯁꯨꯝ ꯄꯁꯃꯤꯅꯥ ꯁꯤꯒꯨꯝꯕ ꯈꯔ ꯑꯩꯈꯣꯏꯅ ꯁꯤꯒꯨꯝꯕ ꯑꯥꯏꯇꯦꯝꯁꯦ ꯍꯣꯏ, ꯍꯣꯏ, ꯍꯣꯏ꯫ ꯐꯖꯅꯕ꯫ ꯑꯣ꯫ ꯁꯥꯔ ꯍꯣꯏ, ꯃꯦꯗꯥꯝ ꯂꯥꯛꯈ꯭ꯔꯕꯣ? ꯍꯣꯏ, ꯌꯥꯝ ꯅꯨꯡꯉꯥꯏꯖꯩ ꯉꯥꯏꯍꯥꯛꯇꯪ ꯋꯥꯔꯤ ꯁꯥꯟꯅꯕ꯫ ꯑꯣ, ꯏꯇꯩꯃ ꯍꯣꯏꯒꯤꯁꯦ ꯐꯖ ꯐꯖꯕ ꯌꯥꯝ ꯌꯥꯎꯋꯦ, ꯈꯤꯇꯪ ꯅꯝꯖꯈꯤꯒꯦ, ꯑꯗꯨꯒ ꯋꯥꯍꯪꯁꯨ ꯈꯤꯇꯪ ꯍꯪꯖꯒꯦ꯫ ꯑꯣ꯫ ꯑꯣ꯫ ꯏꯕꯦꯝꯃ, ꯁꯣꯝꯗ ꯈꯤꯇꯪ ꯑꯣꯟꯊꯣꯛꯄꯤꯔꯛꯎꯕ꯫ ꯏꯕꯦꯝꯃ, ꯏꯕꯦꯝꯃ, ꯅꯪ ꯑꯣꯟꯊꯣꯔꯛꯑꯣ꯫ ꯊꯕꯛ ꯆꯤꯟꯕꯤꯔꯤꯕꯣ? ꯑꯩꯔꯣ? ꯍꯣꯏ꯫ ꯑꯣ꯫ ꯏꯇꯩꯃꯒꯤ ꯗꯨꯀꯥꯟꯁꯤ ꯏꯁꯥ ꯈꯛꯇꯒꯤ ꯃꯤ ꯃꯌꯥꯝ? ꯑꯣ, ꯏꯁꯥꯒꯤꯅꯦꯕ꯫ ꯑꯣ꯫ ꯁꯤꯗ ꯂꯝꯖꯥꯎꯁꯤꯗ ꯁꯦꯟꯇꯔ ꯑꯣꯏꯅ ꯍꯥꯡꯉ ꯂꯩꯖꯕꯅꯦꯕ꯫ ꯑꯣ꯫ ꯁꯦꯟꯇꯔꯅ ꯁꯤ ꯕꯖꯥꯔꯁꯤꯗ꯫ ꯑꯣ꯫ ꯑꯣ, ꯁꯤꯒꯤ ꯁꯤꯗ ꯌꯥꯜꯂꯤꯕ ꯐꯤ ꯃꯌꯥꯝꯁꯦ ꯑꯅꯝꯕꯅ ꯗ꯭ꯔꯣꯌꯤꯡꯒꯤ ꯇꯥꯏꯞꯇ ꯑꯃꯁꯨ ꯂꯣꯏ ꯇꯧꯋꯦꯕ, ꯄꯦꯟꯇꯤꯡꯒꯤ ꯇꯥꯏꯞꯇ꯫ ꯗ꯭ꯔꯣꯌꯤꯡ ꯇꯧꯗ꯭ꯔꯗꯤ ꯌꯥꯗꯕ꯫ ꯑꯣ, ꯁꯤꯁꯦ ꯗ꯭ꯔꯣꯌꯤꯡꯁꯦ ꯏꯁꯥꯅ ꯌꯦꯛꯄꯤꯕ꯭ꯔꯥ ꯅꯠꯇ꯭ꯔꯒ ꯑꯇꯣꯞꯄꯅ ꯌꯦꯛ? ꯑꯇꯣꯞꯄꯅ ꯅꯠꯇꯦ, ꯑꯩꯈꯣꯏꯒꯤ ꯄ꯭ꯔꯤꯟꯇꯔꯗꯣ, ꯑꯣ꯫ ꯑꯩꯈꯣꯏꯒꯤ ꯑꯗꯒꯤ ꯅꯦꯠꯇꯒꯤꯒꯨꯝꯕ ꯆꯤꯡꯉꯒ ꯑꯩꯈꯣꯏꯅ ꯃꯣꯏꯗꯒꯤ ꯁꯥꯗꯣꯛꯑ ꯌꯦꯛꯆꯕ꯫ ꯑꯣ, ꯌꯥꯝꯅ ꯌꯨꯅꯤꯛ ꯑꯣꯏꯕ ꯈꯔ ꯄꯤꯛꯆꯔ ꯈꯔ ꯊꯦꯡꯅꯖꯩꯌꯦꯕ ꯁꯦ꯫ ꯑꯗꯣ ꯉꯥꯃꯨꯛ ꯆꯍꯤꯗꯤ ꯁꯤꯒꯨꯝꯕ ꯄꯣꯠꯁꯦ ꯌꯣꯟꯕꯤꯕ꯭ꯔꯥ, ꯀꯃꯥꯏꯅ ꯇꯧꯋꯤ? ꯉꯥꯃꯨꯛ ꯆꯍꯤꯗꯗꯤ ꯑꯩꯈꯣꯏ ꯐꯣꯔꯦꯟꯅꯔ ꯑꯅꯤ ꯈꯛꯇꯪ ꯂꯧꯕꯤ꯫ ꯑꯣ꯫ ꯑꯃꯈꯛ꯫ ꯑꯃꯈꯛꯀ? ꯑꯗꯨꯗꯤ ꯄꯣꯠꯁꯤꯛꯁꯦ ꯏꯐ ꯐꯠꯇꯦ ꯍꯥꯏꯕ ꯇꯥꯔꯦꯅꯦ꯫ ꯍꯟꯗꯛꯀꯤꯗꯤ ꯏꯌꯧ ꯌꯧꯗ꯭ꯔꯤ꯫ ꯑꯣ꯫ ꯂꯣꯜꯂꯤꯅꯦ꯫ ꯀꯌꯥꯃꯨꯛꯀ ꯇꯥꯕꯤꯗꯣꯏꯅꯣ? ꯁꯤꯁꯦ ꯀꯌꯥꯃꯨꯛꯀ ꯇꯥꯗꯣꯏꯅꯣ ꯁꯤꯕꯣ? ꯑꯩꯈꯣꯏ 1500ꯅꯦ ꯊꯥꯔꯤꯁꯦ꯫ 1500꯫ ꯑꯗꯣ ꯁꯤ ꯐꯤꯁꯦ ꯀꯔꯤ ꯑꯣꯏꯅ ꯁꯤꯖꯤꯟꯅꯗꯣꯏꯅꯣꯕ? ꯁꯤ ꯂꯨꯏꯅꯦ, ꯑꯩꯈꯣꯏ ꯏꯟꯅꯅꯕꯗꯨꯅꯦ꯫ ꯏꯟꯅꯅꯕꯅꯦꯕ? ꯏꯆꯝ ꯆꯝꯅ ꯁꯦꯠꯂꯁꯨ ꯐꯖꯅꯤ꯫ ꯑꯧ, ꯑꯗꯣ ꯑꯩꯈꯣꯏꯅꯅꯦ, ꯃꯣꯏꯒꯤ ꯀꯩꯅꯣꯒꯤ ꯑꯁꯣꯝ ꯅꯥꯀꯟꯗ ꯑꯩꯈꯣꯏꯒꯤ NIC ꯀꯥꯡꯕꯨꯒꯤ ꯃꯣꯏ ꯂꯧꯕ ꯀꯥꯟꯗꯀꯣ, ꯍꯣꯏ꯫ ꯇꯪꯈꯥꯏꯁꯦ ꯃꯣꯏ ꯐ꯭ꯔꯦꯝ ꯆꯟꯕꯩꯅꯦꯅ ꯂꯧꯋꯦ, ꯑꯩꯈꯣꯏꯅ ꯂꯣꯜꯂꯦ꯫ ꯑꯗꯨꯅꯦ ꯍꯥꯏꯁꯦ, ꯑꯗꯨꯃꯥꯏꯅ ꯁꯦꯠꯄꯗꯣ ꯑꯗꯨꯃꯥꯏꯅ ꯂꯧꯋꯦ꯫ ꯑꯃꯅ ꯀꯥꯎ ꯐꯥꯕꯒꯨꯝꯕ ꯑꯗꯨ ꯑꯧ꯫ ꯉꯔꯥꯡ ꯂꯣꯏ ꯂꯧꯈꯔꯦ꯫ ꯁꯤꯗꯤ ꯏꯝꯕ꯭ꯔꯣꯏꯗꯔꯤ, ꯏꯝꯕ꯭ꯔꯣꯏꯗꯔꯤ꯫ ꯏꯝꯕ꯭ꯔꯣꯏꯗꯔꯤ ꯉꯥꯛꯇꯅꯦ ꯁꯤ, ꯑꯩ ꯏꯝꯕ꯭ꯔꯣꯏꯗꯔꯤ ꯏꯁꯥꯅ ꯉꯥꯛꯇꯅꯤ꯫ ꯂꯣꯟꯖꯕꯅꯦ꯫ ꯑꯣ꯫ ꯍꯣꯏ, ꯏꯇꯩꯃꯒꯤ ꯁꯤꯗꯩ ꯗꯨꯀꯥꯟ ꯍꯥꯡꯖꯩꯌꯦꯕ ꯏꯁꯥꯒꯤ? ꯁꯤꯗ, ꯃꯌꯥꯏ ꯕꯖꯥꯔꯗ꯫ ꯑꯣ, ꯑꯗꯨ ꯏꯇꯩꯃꯒꯤ ꯗꯨꯀꯥꯟꯗꯗꯤ ꯃꯤ ꯀꯌꯥꯃꯨꯛꯇꯤ ꯇꯧꯕꯤꯔꯤ? ꯃꯤ 20꯫ ꯑꯣ, ꯏꯇꯩ, ꯑꯣ, ꯑꯗꯨꯗꯤ ꯌꯥꯝꯅ ꯀꯩꯅꯣꯝ ꯇꯧꯋꯦ, ꯊꯕꯛ ꯍꯥꯏꯗꯤ ꯄꯤꯕꯤꯔꯤꯕ꯫ ꯁꯥꯇ꯭ꯔꯈꯩꯁꯨ ꯊꯣꯛꯂꯛꯑꯅꯤ ꯉꯁꯤ ꯖꯒꯣꯏ ꯁꯥꯗꯣꯏꯅꯤꯅ꯫ ꯁꯤꯗ ꯁꯥꯗꯣꯏꯔꯣ? ꯑꯣ꯫ ꯍꯣꯏ, ꯍꯟꯗꯛ ꯆꯍꯤꯗꯤ ꯄꯣꯠꯇꯣ ꯌꯥꯝ ꯁꯤꯠꯄ ꯑꯣꯏꯕꯤꯔꯣꯀꯣ꯫ ꯌꯥꯝ ꯅꯨꯡꯉꯥꯏꯖꯔꯦ꯫ ꯏꯅꯦꯒꯤ ꯂꯥꯏꯙꯤꯕꯤ ꯃꯌꯥꯝꯗꯣ ꯌꯥꯝ ꯐꯖꯩꯌꯦ꯫ ꯏꯅꯦꯅ ꯁꯥꯕꯤꯕ꯭ꯔꯥ ꯏꯁꯥꯅ? ꯏꯁꯥꯅ ꯁꯥꯖꯕꯅꯦ꯫ ꯏꯁꯥꯅ ꯁꯥꯖꯕꯅꯦꯕ꯫ ꯑꯣ, ꯏꯁꯥꯒꯤ ꯗꯨꯀꯥꯟ ꯑꯣꯏꯅꯁꯨ ꯐꯝꯕꯤꯕ꯭ꯔꯥ ꯁꯤ ꯅꯠꯇꯕ? ꯃꯥꯅꯤ, ꯏꯁꯥꯅ꯫ ꯗꯨꯀꯥꯟꯗꯤ ꯀꯥꯏꯗ ꯑꯣꯏꯕꯤ? ꯍꯥ? ꯗꯨꯀꯥꯟꯗꯤ, ꯏꯁꯥꯒꯤ ꯗꯨꯀꯥꯟꯗꯤ ꯀꯥꯏꯗ ꯐꯝꯕꯤꯒꯦꯕ? ꯏꯁꯥꯒꯤ ꯗꯨꯀꯥꯟꯗꯤ ꯎꯔꯤꯄꯣꯛꯇ꯫ ꯎꯔꯤꯄꯣꯛꯇ? ꯑꯣ, ꯎꯔꯤꯄꯣꯛꯇꯒꯤ? ꯑꯣ꯫ ꯑꯣ, ꯉꯍꯥꯟꯃꯨꯛ ꯆꯍꯤꯗꯤ ꯏꯅꯦ ꯍꯣꯏ ꯐꯝꯕꯤꯕ꯭ꯔꯥ ꯁꯤꯁꯦ? ꯐꯝꯃꯦ꯫ ꯐꯝꯃꯦꯕ꯫ ꯑꯗꯣ ꯄꯣꯠꯁꯛꯁꯤ ꯀꯃꯥꯏꯅ ꯇꯧꯋꯤ ꯁꯤꯁꯦ? ꯁꯤꯁꯦ ꯍꯟꯗꯛꯅ ꯍꯦꯜꯂꯤ꯫ ꯍꯟꯗꯛꯅ ꯍꯦꯜꯂꯦ? ꯍꯟꯗꯛ ꯍꯥꯏꯁꯦ ꯍꯟꯗꯛꯁꯦ ꯍꯧꯕꯨ ꯍꯧꯗ꯭ꯔꯤꯕ ꯉꯁꯤ? ꯍꯧꯕꯨ ꯍꯧꯗ꯭ꯔꯤ, ꯑꯗꯣ ꯁꯤꯠꯄ ꯍꯦꯜꯂꯦꯕ? ꯍꯦꯟꯅ ꯁꯤꯠꯂꯦ ꯃꯤ꯫ ꯑꯣ, ꯃꯤ ꯇꯤꯟꯕ꯫ ꯂꯥꯛꯀꯗꯧꯕꯁꯨ ꯌꯥꯝ ꯋꯥꯠꯂꯤ, ꯑꯗꯨꯗꯤ ꯌꯥꯝ ꯁꯤꯠꯀꯗꯧꯕꯒꯤ꯫ ꯑꯣ, ꯌꯥꯝ ꯅꯨꯡꯉꯥꯏꯖꯩ ꯏꯅꯦ꯫ ꯑꯥꯎ꯫ ꯏꯆꯦ ꯍꯣꯏꯁꯦ ꯑꯣꯐꯤꯁꯤꯌꯦꯜꯂꯤ ꯑꯣꯏꯗꯣꯏꯔꯣ? ꯑꯣꯐꯤꯁꯤꯌꯦꯜꯅꯤꯀꯣ? ꯈꯤꯇꯪ ꯍꯥꯏꯕꯤꯌꯨ, ꯁꯥꯔ, ꯈꯤꯇꯪ꯫ ꯑꯩꯈꯣꯏꯒꯤꯁꯦ ꯀꯩꯅꯣꯅꯦ, Wildlife Institute of India, Dehradun ꯑꯃꯁꯨꯡ ꯐꯣꯔꯦꯁ ꯗꯤꯄꯥꯔꯠꯃꯦꯟ ꯃꯅꯤꯄꯨꯔꯒ ꯈꯨꯠꯁꯤꯟꯅꯗꯨꯅ ꯁꯤꯟꯖꯕꯅꯦꯀꯣ꯫ ꯁꯤꯒꯤ ꯍꯣꯏ꯫ ꯄꯨꯊꯣꯛꯆꯔꯤꯕ ꯃꯌꯥꯝꯁꯦ ꯑꯩꯈꯣꯏ ꯀꯩꯕꯨꯜ ꯂꯝꯖꯥꯎ ꯅꯦꯁꯅꯦꯜ ꯄꯥꯔꯛꯀꯤ ꯑꯦꯔꯤꯌꯥꯗ ꯂꯩꯕ ꯑꯀꯣꯏꯕ ꯏꯃꯥ ꯏꯕꯦꯟ ꯑꯃꯁꯨꯡ ꯏꯆꯦ ꯏꯆꯟ ꯃꯌꯥꯝꯁꯦ, ꯁꯤꯁꯤꯅ ꯄꯥꯔꯛꯇ ꯆꯪꯉꯀꯥꯟꯗ ꯏꯟꯁꯥꯡ ꯅꯥꯄꯤ ꯍꯦꯛꯄꯁꯦ ꯁꯉꯥꯏꯒꯤ ꯃꯆꯤꯟꯖꯥꯛꯀ ꯇꯥꯏꯁꯤꯟꯅꯔꯛꯇꯅ ꯁꯉꯥꯏꯁꯨ ꯋꯥꯕ꯫ ꯍꯣꯏ꯫ ꯑꯗꯨꯅ ꯃꯣꯏ ꯃꯌꯥꯝꯁꯦ ꯆꯪꯗꯅꯕ ꯍꯣꯠꯅꯔꯛꯄꯗ ꯑꯩꯈꯣꯏꯅ ꯂꯥꯏꯚꯂꯤꯍꯨꯗ ꯑꯜꯇꯔꯅꯦꯇꯤꯚ ꯄꯤꯕ ꯑꯣꯏꯅ ꯕꯦꯀꯔꯤꯒꯤ ꯇ꯭ꯔꯦꯅꯤꯡ ꯄꯤꯔꯒ ꯃꯣꯏꯁꯤꯗ ꯄꯨꯊꯣꯛꯍꯟꯕ꯫ ꯑꯗꯣ ꯑꯩꯈꯣꯏꯅ ꯄꯨꯊꯣꯛꯏꯁꯦ ꯆꯥꯛꯍꯥꯎ ꯄ꯭ꯔꯗꯛ, ꯍꯥꯏꯗꯤ ꯂꯣꯀꯦꯜ ꯐ꯭ꯔꯨꯠꯁꯀꯨꯝꯕ, ꯏꯖꯤꯂꯤ ꯑꯦꯚꯥꯏꯂꯦꯕꯜ ꯑꯣꯏꯕ ꯄꯣꯠꯁꯤꯡꯁꯦ ꯁꯤꯖꯤꯟꯅꯔꯀꯥꯟꯗ ꯃꯌꯥꯝꯗꯁꯨ ꯑꯜꯇꯔꯅꯦꯇꯤꯚ ꯑꯃ ꯄꯤꯕꯤꯕ꯫ ꯑꯗꯨꯃꯥꯏꯅ ꯄꯨꯊꯣꯛꯆꯕꯅꯦ ꯑꯩꯈꯣꯏꯒꯤꯁꯦ꯫ ꯑꯣ꯫ ꯁꯉꯥꯏ ꯀꯟꯖꯔꯚ ꯇꯧꯕꯒꯤ, ꯀꯩ ꯍꯥꯏꯇꯥꯔꯦ, ꯁ꯭ꯇꯦꯞ ꯑꯃ ꯂꯧꯈꯠꯆꯕ꯫ ꯅꯨꯄꯤ ꯃꯌꯥꯝꯒꯤ ꯈ꯭ꯋꯥꯏꯗꯒꯤ ꯐꯥꯔꯁ ꯑꯣꯏꯕ ꯋꯤꯃꯦꯟ ꯏꯅꯤꯁꯤꯌꯦꯇꯤꯚꯅꯦꯕ ꯁꯤ ꯃꯐꯝꯁꯤꯗ ꯅꯨꯄꯤ ꯃꯌꯥꯝ ꯄꯨꯟꯁꯤꯜꯂꯀꯥꯟꯗ ꯇꯧꯕ꯫ ꯑꯗꯣ ꯁꯤ ꯁ꯭ꯇꯣꯜꯁꯦ ꯑꯁꯤꯗ ꯐꯪꯉꯤꯁꯦ ꯀꯔꯤ ꯀꯔꯤ ꯄꯣꯠ ꯑꯥꯏꯇꯦꯝ ꯐꯪꯉꯤꯁꯦ? ꯕꯦꯀꯔꯤꯒꯤ ꯄ꯭ꯔꯗꯛ ꯑꯌꯥꯝꯕꯅꯦ꯫ ꯑꯣꯟꯂꯤ ꯕꯦꯀꯔꯤ ꯀꯦꯇꯦꯒꯣꯔꯤ? ꯕꯦꯀꯔꯤꯒꯤ ꯆꯥꯛꯍꯥꯎꯒꯤ ꯄ꯭ꯔꯗꯛ, ꯆꯥꯛꯍꯥꯎꯅ ꯁꯥꯕ ꯂꯗꯨ, ꯑꯗꯩꯗꯤ ꯁ꯭ꯋꯤꯠ ꯔꯣꯜ, then ꯀꯨꯀꯤꯁꯀꯨꯝꯕ꯫ ꯑꯣ꯫ ꯑꯗꯣ ꯁꯤꯗꯩꯁꯤꯗ ꯕꯨꯛꯂꯦꯠ, ꯕ꯭ꯔꯣꯁꯤꯌꯣꯔꯁ ꯃꯌꯥꯝ ꯂꯩꯁꯦ, ꯁꯤꯅ ꯀꯔꯤ ꯀꯔꯤ ꯃꯇꯥꯡꯗ ꯇꯥꯛꯄꯤꯕꯅꯣ? ꯕꯨꯛꯂꯦꯠ, ꯕ꯭ꯔꯣꯁꯤꯌꯣꯔ ꯃꯌꯥꯝꯁꯦ ꯃꯅꯤꯄꯨꯔꯒꯤ ꯃꯇꯥꯡꯗ, ꯑꯗꯩꯗꯤ ꯁꯉꯥꯏꯒꯤ ꯃꯇꯥꯡꯗ ꯑꯃꯁꯨꯡ ꯀꯩꯕꯨꯜ ꯂꯝꯖꯥꯎ ꯅꯦꯁꯅꯦꯜ ꯄꯥꯔꯛꯇ ꯐꯪꯉꯤꯕ ꯗꯤꯐ꯭ꯔꯦꯟ ꯐ꯭ꯂꯣꯔꯥ, ꯐꯣꯅꯥ, ꯑꯗꯒꯤꯗꯤ ꯋꯥꯇꯔ ꯕꯔꯗꯁ, ꯒ꯭ꯔꯥꯁꯂꯦꯟ ꯕꯔꯗ, ꯁꯤꯒꯨꯝꯕ ꯃꯌꯥꯝꯁꯤꯒꯤ ꯃꯇꯥꯡꯗ ꯇꯥꯛꯄ ꯕ꯭ꯔꯣꯁꯤꯌꯣꯔꯁ ꯉꯥꯛꯇꯅꯤ꯫ ꯑꯣ꯫ ꯑꯗꯨꯗꯤ ꯁꯤ ꯁꯉꯥꯏ ꯐꯦꯁꯇꯤꯚꯦꯜ ꯁꯨꯃꯥꯏꯅ ꯁꯤꯟꯕꯤꯕꯁꯦ, ꯁꯤꯁꯤꯒꯤ ꯃꯇꯥꯡꯗ ꯈꯤꯇꯪ, ꯃꯣꯠ ꯈꯤꯇꯪ ꯍꯥꯏꯕꯤꯌꯨ꯫ ꯁꯨꯃꯥꯏꯅ ꯁꯤꯟꯕꯁꯤ ꯅꯨꯡꯉꯥꯏꯕ꯭ꯔꯥ ꯀꯃꯥꯏꯅ? ꯈꯤꯇꯪ ꯁꯤꯌꯔ ꯇꯧꯕꯤꯌꯨ ꯃꯌꯥꯝꯗ꯫ ꯌꯥꯝꯅ ꯅꯨꯡꯉꯥꯏ ꯍꯥꯏꯖꯩꯀꯣ, ꯍꯥꯏꯖ ꯇꯥꯔꯦ꯫ ꯍꯥꯏꯗꯤ ꯃꯌꯥꯝꯗꯁꯨ ꯑꯣꯄꯣꯔꯆꯨꯅꯤꯇꯤ ꯑꯃ ꯄꯤꯕ, ꯃꯣꯏꯒꯤ ꯁꯤꯗ ꯂꯩꯖꯔꯤꯕ ꯄꯣꯠꯊꯣꯛ ꯃꯌꯥꯝꯁꯦ ꯃꯌꯥꯝꯗ ꯎꯠꯊꯣꯛꯄ꯫ ꯑꯗꯨꯕꯨ ꯍꯥꯏꯗꯤ ꯌꯥꯝ ꯀꯨꯏꯅ ꯇꯧꯕꯁꯤꯗꯤ ꯑꯃꯨꯛ ꯑꯩꯅ ꯈꯟꯕꯗ ꯁꯥꯗꯁꯨ ꯄ꯭ꯔꯦꯁꯔ ꯌꯥꯝ ꯄꯤꯒꯗꯧ ꯃꯥꯜꯂꯦ, ꯕꯤꯀꯣꯖ ꯄꯥꯔꯛꯀ ꯌꯥꯝ ꯅꯛꯁꯟꯅꯅ ꯂꯩꯕꯅꯤꯅꯀꯣ꯫ ꯃꯌꯥꯝꯗꯕꯨꯗꯤ ꯍꯣꯏ, ꯑꯣꯄꯣꯔꯆꯨꯅꯤꯇꯤꯅꯦ, ꯌꯥꯝ ꯕꯤꯒ ꯑꯣꯄꯣꯔꯆꯨꯅꯤꯇꯤ꯫ ꯄꯩꯁꯥ ꯇꯥꯟꯕ ꯔꯣꯝꯗꯁꯨ, ꯑꯗꯨꯒꯗꯤ ꯍꯔꯥꯎ ꯅꯨꯡꯉꯥꯏꯕ꯫ ꯑꯗꯨ ꯇꯥꯔꯒꯁꯨ ꯁꯥꯏꯟꯇꯤꯐꯤꯀꯦꯂꯤ ꯈꯟꯖꯟ ꯇꯥꯔꯒꯗꯤ ꯄ꯭ꯔꯦꯁꯔ ꯌꯥꯝ ꯄꯤ ꯍꯥꯏꯖꯅꯤꯡꯉꯦ ꯑꯩꯅ꯫ ꯑꯣ꯫ ꯑꯗꯨꯒ ꯍꯪꯖꯅꯤꯡꯕ ꯋꯥꯐꯝ ꯑꯃꯅ, ꯁꯤꯒꯤ ꯑꯩꯈꯣꯏꯒꯤ ꯁꯤ ꯏꯅꯤꯁꯤꯌꯦꯇꯤꯚ ꯍꯥꯏꯇꯥꯔꯦꯀꯣ, ꯃꯃꯥꯡ ꯆꯍꯤꯗꯗꯤ ꯇꯧꯕꯤꯕ꯭ꯔꯥ? ꯍꯟꯗꯛꯀꯤꯁꯤꯅ ꯑꯍꯥꯟꯕ꯭ꯔꯥ, ꯀꯃꯥꯏꯅ ꯇꯧꯏ? ꯍꯟꯗꯛꯀꯤꯁꯤꯅ ꯑꯍꯥꯟꯕꯅꯤ꯫ ꯑꯣꯀꯦ꯫ ꯑꯗꯣ ꯉꯍꯥꯟꯃꯨꯛꯁꯤꯅ ꯇꯧꯍꯧꯗ꯭ꯔꯤꯁꯤ ꯀꯔꯤ ꯑꯁꯣꯏ ꯑꯩꯈꯣꯏꯒꯤꯁꯦ, ꯑꯋꯥꯠꯄ? ꯄ꯭ꯔꯣꯖꯦꯛꯁꯤ, ꯑꯩꯈꯣꯏꯁꯦ ꯀꯩꯅꯣ, ꯁꯉꯥꯏ ꯀꯟꯖꯔꯚꯦꯁꯟ, ꯉꯁꯥꯏꯒꯤ ꯏꯟꯇꯤꯒ꯭ꯔꯦꯇꯦꯠ ꯑꯦꯄ꯭ꯔꯣꯆ ꯀꯣ, ꯍꯣꯏ꯫ ꯃꯅꯤꯄꯨꯔꯒꯤ ꯁꯉꯥꯏ ꯀꯟꯅꯕꯩꯗꯃꯛꯇ꯫ ꯑꯗꯣ ꯑꯩꯈꯣꯏꯒꯤ ꯁꯤꯒꯤ ꯄ꯭ꯔꯣꯖꯦꯛꯁꯤꯗ ꯇꯧꯔꯤꯁꯦ, ꯃꯃꯥꯡꯗꯗꯤ ꯀꯩꯅꯣ, this is the second year ꯀꯣ ꯑꯩꯈꯣꯏꯅ ꯇꯧꯖꯔꯛꯏꯁꯦ꯫ ꯑꯣ꯫ ꯑꯗꯣ ꯃꯌꯥꯝꯁꯦ ꯑꯜꯇꯔꯅꯦꯇꯤꯚ ꯄꯤꯕ ꯑꯃ ꯍꯥꯟꯅ ꯗꯔꯀꯥꯔ ꯑꯣꯏꯌꯦꯕ꯫ ꯍꯣꯏ꯫ ꯑꯗꯨꯅ ꯁꯤꯒꯨꯝꯕ ꯃꯌꯥꯝꯁꯦ ꯂꯣꯏꯁꯤꯜꯂꯛꯑꯀꯥꯟꯗ, ꯍꯣꯏ, ꯍꯟꯗꯛꯀꯤꯁꯤꯅ ꯑꯍꯥꯟꯕ ꯏꯅꯤꯁꯤꯌꯦꯇꯤꯚ ꯃꯌꯥꯝꯁꯦ ꯄꯨꯟꯁꯤꯜꯂꯀꯥꯟꯗ ꯑꯩꯈꯣꯏꯅ ꯗꯤꯐ꯭ꯔꯦꯟ ꯃꯤꯇꯤꯡ ꯃꯌꯥꯝ ꯑꯃ ꯄꯥꯡꯊꯣꯛꯆꯩꯌꯦꯕ꯫ ꯑꯗꯨꯒꯤ ꯃꯇꯨꯡꯗ ꯑꯩꯈꯣꯏꯅ ꯇꯞꯅ ꯇꯞꯅ ꯂꯧꯈꯠꯆꯔꯛꯄꯅꯦ ꯁꯤ꯫ ꯑꯣ꯫ ꯑꯗꯨꯒ ꯑꯩꯈꯣꯏꯒꯤ ꯁꯤꯒꯤ ꯃꯔꯨꯑꯣꯏꯅ ꯐꯨꯗ ꯑꯥꯏꯇꯦꯝꯅꯦꯕ, ꯀꯩꯅꯣ ꯑꯣꯏꯕꯤꯕ꯭ꯔꯥ? ꯁꯤ ꯍꯛꯆꯥꯡꯗ ꯀꯩꯒꯨꯝꯕ, ꯍꯥꯏꯗꯤ, ꯁꯥꯏꯗ ꯏꯐꯦꯛ ꯀꯩꯝꯇ ꯊꯣꯏꯗꯣꯛꯄ ꯂꯩꯇꯦꯀꯣ? ꯆꯥꯕꯗ ꯅꯣ ꯁꯥꯏꯗ ꯏꯐꯦꯛ ꯂꯩꯇꯦꯕ? ꯑꯣ꯫ ꯑꯌꯥꯝꯕꯅ ꯑꯩꯈꯣꯏꯅ ꯑꯣꯔꯒꯥꯅꯤꯛ, ꯍꯥꯏꯗꯤ, ꯅꯠꯇ꯭ꯔꯒꯁꯨ ꯂꯣꯀꯦꯜꯂꯤ ꯑꯦꯚꯥꯏꯂꯦꯕꯜ ꯑꯣꯏꯕ ꯐ꯭ꯔꯨꯠ ꯁꯤꯖꯤꯟꯅꯕ, ꯍꯥꯏꯗꯤ ꯌꯥꯝꯁꯨ ꯇꯥꯡꯗꯕ, ꯃꯣꯏꯅꯁꯨ ꯏꯔꯥꯏ ꯂꯥꯏꯅ ꯁꯥꯕ ꯉꯝꯕ ꯑꯣꯏꯕ ꯐ꯭ꯔꯨꯠꯁ ꯑꯗꯨ ꯁꯤꯖꯤꯟꯅꯕ꯫ ꯍꯣꯏ꯫ ꯉꯥꯏꯍꯥꯛꯇꯪ ꯋꯥꯔꯤ ꯉꯥꯏꯍꯥꯛ ꯁꯥꯟꯅꯗꯨꯅ ꯁꯤꯌꯔ ꯈꯤꯇꯪ ꯇꯧꯕꯤꯕ ꯌꯥꯝ ꯅꯨꯡꯉꯥꯏꯖꯩꯀꯣ꯫ ꯑꯩꯈꯣꯏꯁꯦ ꯌꯨꯇ꯭ꯌꯨꯕꯀꯤꯅꯦ꯫ ꯑꯗꯨꯗꯤ ꯌꯨꯇ꯭ꯌꯨꯕ ꯊꯥꯒꯠꯂꯀꯥꯟꯗ ꯑꯩꯈꯣꯏ ꯁꯤꯒꯤ, ꯀꯩꯅꯣ ꯍꯥꯏꯇꯥꯔꯦ, ꯇꯤꯖꯔ ꯑꯣꯏꯅ ꯁꯦꯝꯖꯒꯦ ꯇꯧꯕꯅꯤ꯫ ꯌꯥꯝ ꯅꯨꯡꯉꯥꯏꯖꯩ꯫ ꯀꯔꯝꯕ ꯁꯥꯏꯠ? ꯑꯩꯈꯣꯏꯁꯦ ꯑꯅꯧꯕꯅꯦ, ꯏꯪꯛ ꯏꯚꯦꯟꯠꯁꯅꯀꯣ꯫ ꯏꯪꯛ ꯏꯚꯦꯟꯠꯁꯅ꯫ ꯑꯗꯣ ꯑꯩꯈꯣꯏꯁꯦ ꯅꯣꯔꯠ ꯏꯁꯀꯤ ꯑꯣꯏꯅ ꯑꯩꯈꯣꯏ ꯕꯦꯁ ꯇꯧꯖꯕꯅꯦꯕ꯫ ꯌꯥꯝ ꯅꯨꯡꯉꯥꯏꯖꯩ ꯁꯤ꯫ ꯏꯅꯥꯎ, ꯑꯩꯈꯣꯏꯁꯦ ꯏꯁꯥꯅ ꯁꯥꯖꯕ ꯄꯣꯠ ꯉꯥꯛꯇꯔꯣ ꯁꯦ? ꯃꯥꯅꯤ꯫ ꯏꯁꯥ ꯈꯤꯇꯪ ꯀꯥꯈꯠꯄꯤꯔꯣ꯫ ꯏꯁꯥꯒꯤ ꯗꯨꯀꯥꯟꯅꯤꯀꯣ? ꯃꯥꯅꯤ꯫ ꯑꯣ, ꯁꯤꯗ ꯐꯪꯉꯤꯕ ꯐꯨꯗ ꯑꯥꯏꯇꯦꯝꯁꯤꯡꯁꯦ ꯀꯔꯤ ꯀꯔꯤꯅꯣ ꯍꯥꯏꯕꯤꯌꯨ ꯈꯤꯇꯪ꯫ ꯁꯤꯅ ꯀꯩꯅꯣ ꯂꯩꯔꯦ, ꯉꯥꯒꯤ ꯂꯩꯔꯦꯀꯣ, ꯁꯤꯅ ꯁꯣꯏꯕꯨꯝꯒꯤ ꯂꯩꯔꯦ, ꯁꯤꯅ ꯃꯣꯔꯣꯛ ꯂꯩꯔꯦ, ꯁꯤꯅ ꯆꯤꯀꯜ ꯂꯩꯔꯦ꯫ ꯑꯣ, ꯑꯗꯨꯗꯤ ꯁꯤ ꯀꯩꯅꯣ, ꯑꯆꯥꯔꯒꯨꯝꯕ, ꯄꯤꯀꯜꯁꯀꯨꯝꯕ ꯉꯥꯛꯇꯅꯦ, ꯄꯤꯀꯜꯁꯀꯨꯝꯕ ꯉꯥꯛꯇꯅꯦꯕꯀꯣ꯫ ꯁꯤꯅ ꯑꯃꯨꯛ ꯀꯩꯅꯣ ꯂꯩꯔꯦ, ꯑꯝꯂꯥ ꯂꯩꯔꯦ꯫ ꯑꯣ꯫ ꯁꯤꯅ ꯑꯃꯨꯛ ꯀꯕꯣꯛ꯫ ꯁꯤꯗ ꯁꯝꯃ ꯆꯠꯂꯦ꯫ ꯉꯔꯥꯡꯁꯨ ꯁꯤꯗ ꯁꯝꯃ ꯆꯠꯂꯦꯕ꯫ ꯑꯗꯣ ꯃꯁꯤꯒꯤ ꯄꯣꯠꯁꯛꯁꯦ ꯉꯍꯥꯟꯃꯨꯛ ꯆꯍꯤꯗꯗꯤ ꯀꯃꯥꯏꯅ ꯇꯧꯕꯤ, ꯌꯥꯎꯕꯤꯕ꯭ꯔꯥ, ꯀꯃꯥꯏꯅ ꯇꯧꯏ? ꯅꯍꯥꯟꯃꯨꯛ ꯆꯍꯤꯗꯗꯤ ꯅꯪꯍꯧꯗ꯭ꯔꯦ꯫ ꯌꯥꯎꯗꯤꯌꯦ? ꯅꯪꯍꯧꯗ꯭ꯔꯦꯕ꯫ ꯅꯪꯍꯧꯗ꯭ꯔꯦꯕ? ꯅꯪꯍꯧꯗ꯭ꯔꯤꯁꯦ ꯃꯣꯏꯅ ꯄꯥꯎ, ꯀꯃꯥꯏꯅ ꯇꯧꯋꯤ? ꯁꯤꯒꯤ ꯏꯁꯥꯒꯤ ꯏꯟꯁꯇꯣꯜꯁꯦ, ꯏꯁꯇꯣꯜ ꯍꯥꯏꯇꯥꯔꯦꯀꯣ꯫ ꯁꯤꯁꯦ ꯑꯩꯈꯣꯏꯒꯤ ꯄꯩꯁꯥꯒ ꯄꯤꯔꯒ ꯂꯧꯅꯕ꯭ꯔꯥ, ꯀꯃꯥꯏꯅ ꯇꯧꯋꯤ? ꯄꯩꯁꯥ ꯄꯤꯔꯒꯅꯦ꯫ ꯏꯁꯥꯒꯤ ꯏꯁꯇꯣꯜꯁꯦ ꯀꯌꯥ, ꯃꯣꯏꯅ ꯒꯣꯔꯃꯦꯟꯒꯤ ꯔꯦꯠꯇ ꯀꯌꯥ ꯁꯥꯏ? ꯃꯃꯜ ꯑꯗꯨꯗꯤ ꯈꯪꯗ꯭ꯔꯦ ꯀꯌꯥꯅꯣ, ꯅꯤꯅꯦꯅ ꯇꯧꯔꯛꯄꯅꯦꯕ꯫ ꯍꯥ? ꯅꯤꯅꯦꯅ ꯍꯥꯡꯉꯝꯕꯅꯦꯕ꯫ ꯑꯣ꯫ ꯑꯗꯨꯗ ꯑꯩꯅ ꯑꯃꯨꯛ ꯃꯍꯨꯠ ꯑꯃꯨꯛ ꯐꯝꯍꯧꯕ꯫ ꯍꯣꯏ, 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 ꯑꯣ꯫ ꯁꯤꯒꯤ ꯄꯣꯠꯁꯤꯡꯁꯦ, ꯏꯅꯥꯎꯒꯤ ꯄꯣꯠꯁꯤꯡꯁꯦ, ꯁꯤꯗ ꯈꯛꯇ ꯅꯠꯇꯕ ꯑꯇꯣꯞꯄꯗ ꯃꯥꯔꯀꯦꯠꯇꯗꯤ ꯊꯥꯗꯣꯛꯄ꯭ꯔꯥ, ꯀꯃꯥꯏꯅ ꯇꯧꯋꯤ? ꯊꯥꯗꯣꯛꯑꯦ꯫ ꯊꯥꯗꯣꯛꯑꯦꯕ? ꯃꯥꯔꯀꯦꯠꯇꯁꯨ ꯊꯥꯏ꯫ ꯃꯥꯔꯀꯦꯠꯇꯗꯤ ꯃꯌꯥꯝꯅ ꯑꯗꯨꯝ ꯗꯤꯃꯥꯟ ꯂꯩꯕ꯭ꯔꯥ ꯄꯣꯠꯁꯦ, ꯀꯃꯥꯏꯅ ꯇꯧꯋꯤ? ꯂꯩꯌꯦ, ꯗꯤꯃꯥꯟ ꯑꯗꯨꯝ꯫ ꯗꯤꯃꯥꯟ ꯂꯩꯌꯦ? ꯑꯌꯥꯝꯕꯅ꯫ ꯑꯣ꯫ ꯍꯣꯏ, ꯍꯣꯏ, ꯌꯥꯝ ꯅꯨꯡꯉꯥꯏꯖꯔꯦꯀꯣ꯫ ꯏꯁꯤꯡꯕ ꯈꯨꯠꯁꯥ ꯍꯩꯕꯒꯤ ꯆꯥꯡ ꯏꯁꯤꯡ ꯑꯃ ꯌꯥꯎꯋꯦꯗꯣ꯫ ꯑꯁꯤ ꯃꯄꯨꯝꯅꯤꯅꯦ ꯅꯥꯀꯜ ꯑꯃꯗ꯫ ꯑꯩꯈꯣꯏ ꯇꯥꯃꯣ ꯍꯣꯏꯒꯤ ꯏꯁꯇꯣꯜꯁꯤ ꯊꯝꯕꯤꯔꯤꯁꯤ ꯀꯔꯤ ꯀꯔꯤ ꯄꯣꯠꯅꯣ ꯁꯤ ꯎꯕꯗꯗꯤ? ꯑꯩꯈꯣꯏꯁꯦ ꯀꯣꯁꯃꯦꯇꯤꯛ ꯑꯥꯏꯇꯦꯝ, ꯑꯗꯒꯤ ꯑꯩꯈꯣꯏꯒꯤ ꯁꯤꯗꯩꯗ ꯍꯦꯟꯂꯨꯝ ꯀꯩꯅꯣꯅ ꯈꯨꯠ ꯁꯥ ꯍꯩꯕꯒꯤ ꯀꯩꯅꯣ ꯑꯗꯨꯝ ꯁꯤ ꯂꯣꯏ ꯌꯥꯎꯔꯦ꯫ ꯑꯣ꯫ ꯑꯗ ꯅꯨꯄꯤ ꯑꯉꯥꯡꯒꯤ ꯍꯦꯟꯅ ꯏꯟꯇꯔꯦꯁ ꯂꯩꯒꯗꯕ ꯅꯨꯄꯤꯒꯤ ꯆꯝꯄꯜꯒꯨꯝꯕ ꯑꯩꯈꯣꯏ ꯀꯦꯟꯇꯤꯟ, ꯑꯩꯈꯣꯏ ꯍꯥꯡꯖꯔꯤꯁꯦ ꯕꯤꯁꯦꯟꯄꯨꯔ ꯄꯨꯂꯤꯁ ꯀꯦꯟꯇꯤꯟꯒꯤ ꯁꯥꯏꯠꯇꯒꯤ ꯃꯐꯝꯁꯤ ꯏꯁꯇꯣꯜ ꯍꯥꯡꯖꯕꯅꯤ꯫ ꯑꯗꯣ ꯑꯩꯈꯣꯏꯒꯤ ꯅꯨꯄꯤ ꯑꯉꯥꯡꯅ ꯄꯥꯝꯒꯗꯕ ꯃꯐꯝꯁꯤꯗ ꯑꯗꯣ ꯑꯩꯈꯣꯏꯅ ꯊꯥꯖꯔꯤꯕ ꯀꯩꯅꯣꯁꯤꯗꯤ ꯌꯥꯝ ꯗꯤꯁꯀꯥꯎꯟ, ꯍꯥꯏꯗꯤ ꯀꯩꯅꯣꯗ ꯑꯩꯈꯣꯏꯒꯤ ꯄꯥꯔꯁꯦꯟꯇꯦꯖꯁꯦ 10 ꯇꯨ 50% ꯐꯥꯎ ꯑꯩꯈꯣꯏ ꯑꯣꯐꯔ ꯄꯤꯊꯣꯛꯑ ꯊꯥꯖꯩ꯫ ꯑꯣ꯫ ꯑꯣ, ꯀꯣꯁꯃꯦꯇꯤꯛꯀꯨꯝꯕ, ꯑꯗꯩ ꯁꯦꯟꯗꯜ, ꯑꯗꯩꯗꯤ ꯅꯨꯄꯤꯒꯤ ꯆꯝꯄꯜ ꯃꯌꯥꯝꯁꯤꯡꯁꯦ ꯂꯣꯏꯅ ꯗꯤꯁꯀꯥꯎꯟ ꯂꯣꯏ ꯄꯤꯔꯤꯅꯦꯕ? ꯗꯤꯁꯀꯥꯎꯟ ꯉꯥꯛꯇꯅꯦ ꯑꯩꯈꯣꯏ꯫ ꯑꯗꯣ ꯑꯁꯤꯗꯤ ꯇꯥꯃꯣ ꯍꯣꯏꯅ ꯁꯥꯕꯤꯕ꯭ꯔꯥ, ꯀꯃꯥꯏꯅ ꯇꯧꯏ ꯁꯤꯁꯦ? ꯃꯁꯤ ꯑꯩꯈꯣꯏꯒꯤ ꯃꯅꯨꯡꯗ, ꯑꯩꯈꯣꯏ ꯗꯤꯄꯥꯔꯠꯃꯦꯟ ꯃꯅꯨꯡꯗ ꯍꯥꯏꯇꯥꯔꯦ, ꯃꯥꯒꯤ ꯗ꯭ꯌꯨꯇꯤ ꯂꯩꯇꯕ ꯇꯥꯏꯃꯤꯡ ꯀꯩꯅꯣ ꯍꯥꯏꯇꯥꯔꯦ, ꯈꯔ ꯐ꯭ꯔꯤ ꯑꯣꯏꯕ ꯃꯇꯝꯗ ꯃꯁꯥꯅ ꯑꯗꯨꯝ ꯃꯥꯒꯤ ꯑꯥꯏꯗꯤꯌꯥꯗꯨ ꯊꯣꯛꯂꯛꯄꯗꯒꯤ ꯁꯥꯕ꯫ ꯑꯣ꯫ ꯑꯗꯨꯗꯤ ꯁꯤ ꯄꯣꯠꯁꯤ ꯑꯇꯣꯞꯄ ꯁꯤꯗꯩꯗ ꯈꯤꯜꯂꯤꯕ ꯃꯔꯤ ꯃꯉꯥꯁꯤ ꯅꯠꯇꯕ ꯑꯇꯣꯞꯄꯁꯨ ꯂꯩ? ꯑꯇꯣꯞꯄ ꯁꯥꯕ ꯂꯣꯏꯗꯕ ꯈꯔꯁꯨ ꯂꯩꯔꯤ꯫ ꯑꯗꯨꯝ ꯃꯥ ꯂꯣꯏꯔꯀꯥꯟꯗ ꯑꯗꯨꯝ ꯄꯨꯊꯣꯔꯛꯀꯦ ꯍꯥꯏꯕꯒꯤ ꯀꯩꯅꯣꯗꯣ ꯂꯩ꯫ ꯑꯣ, ꯑꯗꯨ ꯄꯨꯂꯞꯅ ꯁꯤꯗ ꯄꯥꯔꯁꯣꯅꯦꯜ ꯀꯌꯥꯅꯣ ꯂꯩꯕꯤꯔꯤꯁꯦ ꯁꯤꯒꯤ ꯗꯨꯀꯥꯟ ꯁ꯭ꯇꯣꯜꯁꯤꯗ? ꯑꯩꯈꯣꯏ ꯄꯥꯔꯁꯣꯅꯦꯜ ꯑꯩꯈꯣꯏ ꯃꯤ ꯇꯔꯦꯠꯅꯤ ꯀꯦꯟꯇꯤꯟ꯫ ꯃꯤ ꯇꯔꯦꯠꯅꯦꯕ꯫ ꯑꯣ, ꯍꯣꯏ, ꯌꯥꯝ ꯅꯨꯡꯉꯥꯏꯖꯩ ꯇꯥꯃꯣ, ꯉꯁꯤ ꯋꯥꯔꯤ ꯉꯥꯏꯍꯥꯛ ꯁꯥꯟꯅꯖꯕꯁꯦ꯫ Thank you. ꯑꯣ꯫ ꯏꯆꯦ ꯂꯣꯏꯁꯦ ꯋꯥ ꯈꯤꯇꯪ ꯍꯪꯖꯒꯦ꯫ ꯑꯣ, ꯏꯆꯦ ꯂꯣꯏꯁꯤ ꯀꯔꯤ ꯂꯝꯗꯒꯤ ꯑꯣꯏꯕꯤꯔꯕꯅꯣ? ꯑꯩꯈꯣꯏ ꯀꯩꯕꯨꯜꯗꯒꯤꯅꯦ꯫ ꯀꯩꯕꯨꯜꯗꯒꯤꯅꯦꯕ꯫ ꯁꯤꯗ ꯌꯣꯜꯂꯤꯕ ꯄꯣꯠꯁꯛꯁꯦ ꯏꯁꯥꯅ ꯌꯨꯝꯗ ꯁꯦꯝꯖꯕ ꯉꯥꯛꯇꯔꯥ? ꯑꯩꯈꯣꯏꯒꯤ ꯏꯆꯦꯁꯨ ꯂꯩꯌꯦꯕꯀꯣ, ꯑꯗꯨꯗꯨꯅ ꯁꯦꯝꯃꯒ ꯌꯣꯟꯖꯕ꯫ ꯑꯣ, ꯑꯗꯣ ꯌꯨꯝꯗꯁꯨ ꯑꯗꯨꯝ ꯁꯨꯃꯥꯏꯅ ꯌꯣꯜꯂꯦꯕꯀꯣ? ꯑꯣ, ꯑꯗꯣ ꯍꯟꯗꯛꯀꯤꯁꯤꯅ ꯑꯍꯥꯟꯕ꯭ꯔꯥ, ꯃꯃꯥꯡꯒꯤ ꯀꯩꯅꯣꯗꯤ ꯇꯧꯕꯤꯕ꯭ꯔꯥ, ꯀꯃꯥꯏꯅ ꯇꯧꯋꯤ? ꯃꯃꯥꯡꯒꯤꯗꯤ ꯌꯥꯎꯍꯧꯗ꯭ꯔꯦꯕ, ꯍꯟꯗꯛꯀꯤꯁꯤꯅ ꯑꯍꯥꯟꯕꯅꯦ꯫ ꯑꯍꯥꯟꯕꯅꯦꯕ꯫ ꯑꯣ, ꯁꯤꯗ ꯐꯪꯉꯤꯁꯦ ꯀꯔꯤ ꯀꯔꯤ ꯃꯈꯜꯒꯤ ꯄꯥꯝꯕꯤꯁꯤꯡꯅꯣ ꯐꯪꯉꯤꯁꯦ? ꯁꯤꯗ ꯐꯪꯉꯤꯁꯦ ꯂꯣꯛꯂꯩ, ꯄꯨꯜꯂꯩ ꯑꯗꯨ꯫ ꯑꯣ꯫ ꯑꯩꯈꯣꯏꯒꯤ ꯀꯩꯕꯨꯜꯗ ꯐꯪꯕ ꯄꯣꯠꯇꯣ, ꯍꯣꯏ, ꯑꯗꯨ ꯃꯌꯥꯝꯗ ꯑꯣꯏꯅ ꯐꯪꯕ ꯌꯥꯅꯕ, ꯁꯨꯝ ꯃꯥꯔꯀꯦꯠꯀꯨꯝꯕ ꯊꯥꯗꯣꯛꯄ ꯌꯥꯅꯕ ꯑꯩꯈꯣꯏ ꯁꯤꯗ ꯁꯦꯝꯃꯒ ꯌꯣꯟꯖꯕ꯫ ꯑꯣ, ꯑꯗꯣ ꯁꯣꯝ ꯅꯥꯀꯟꯗ ꯂꯩꯔꯤꯁꯤꯅ ꯁꯤꯗꯤ ꯕꯖꯥꯔꯗꯒꯤ ꯇꯦꯛꯑꯒ ꯁꯨꯝ ꯌꯣꯟꯕ ꯍꯥꯏꯇꯥꯔꯦ, ꯅꯠꯇ꯭ꯔꯥ? ꯑꯣ꯫ ꯑꯩꯈꯣꯏ ꯏꯆꯦ ꯁꯥꯕꯁꯨ ꯂꯩ꯫ ꯑꯣ, ꯁꯥꯕꯁꯨ ꯌꯥꯎꯕ꯭ꯔꯣ ꯁꯤꯁꯦ? ꯁꯥꯕ ꯃꯇꯝ꯫ ꯑꯣ꯫ ꯋꯥꯅꯅꯦ ꯇꯣꯂꯣꯞꯁꯤ꯫ ꯋꯥꯅ ꯁꯥꯖꯕꯅꯦ꯫ ꯀꯩ ꯀꯩ ꯃꯆꯜꯅ ꯆꯪꯉꯤ ꯁꯤꯁꯦ? ꯐꯤꯒꯨꯝꯕ, ꯑꯗꯒꯤꯗꯤ ꯄ꯭ꯂꯥꯁꯇꯤꯛ ꯆꯦꯔꯪ ꯍꯥꯏꯇꯥꯔꯦ, ꯃꯈꯣꯛꯇ ꯌꯦꯞꯄ ꯌꯥꯕꯒꯨꯝꯕꯀꯣ꯫ ꯍꯣꯏ꯫ ꯑꯗꯨꯒ ꯋꯥꯒꯨꯝꯕꯅ ꯁꯦꯝꯕꯅꯦ꯫ ꯋꯥꯒꯨꯝꯕꯅ ꯁꯦꯝꯕꯅꯦꯕ꯫ ꯁ꯭ꯇꯦꯟ ꯑꯣꯏꯔꯤꯁꯦ꯫ ꯍꯣꯏ꯫ ꯋꯥꯅꯦꯕ꯫ ꯑꯣ꯫ ꯁꯤꯗꯁꯨ ꯂꯩꯀꯣ꯫ ꯁꯤꯗ ꯌꯥꯟꯕ ꯌꯥꯅꯦꯕ꯫ ꯁꯤ ꯂꯩ ꯃꯌꯥꯝꯁꯤꯁꯨ ꯋꯥ ꯑꯁꯥꯕ ꯉꯥꯛꯇꯅꯤꯀꯣ? ꯌꯥꯝ ꯐꯖꯕ꯫ ꯁꯤ ꯐꯪꯗꯕ꯫ ꯑꯗꯨ ꯁꯨꯃꯥꯏꯅ ꯐꯦꯁꯇꯤꯚꯦꯜ ꯑꯃ ꯁꯤꯟꯗꯅ ꯑꯩꯈꯣꯏꯒꯤ ꯆꯥꯟꯁ ꯑꯃ ꯁꯨꯃꯥꯏꯅ ꯁꯨꯝꯕ ꯌꯣꯟꯅꯕꯒꯤ ꯑꯃ ꯐꯪꯕꯁꯦ ꯁꯤꯒꯤ ꯃꯇꯥꯡꯗ ꯈꯤꯇꯪ ꯁꯤꯌꯔ ꯇꯧꯕꯤꯌꯨꯅꯦ꯫ ꯌꯥꯝ ꯅꯨꯡꯉꯥꯏꯖꯩ꯫ ꯀꯩꯒꯤꯅꯣ ꯍꯥꯏ ꯇꯥꯔꯗꯤ ꯑꯩꯈꯣꯏ ꯁꯨꯃꯥꯏꯅ ꯈꯔ ꯍꯟꯊꯕ ꯖꯒꯥꯗ ꯂꯩꯕ ꯃꯤꯁꯤꯡꯁꯤꯁꯨ ꯁꯨꯃꯥꯏꯅ ꯃꯦꯂꯥ ꯑꯃ ꯌꯥꯎꯋꯦ ꯍꯥꯏꯕꯒꯤ, ꯇꯧꯋꯦ ꯍꯥꯏꯕꯒꯤ ꯈꯨꯗꯣꯡꯆꯥꯕꯗꯣ ꯄꯥꯔꯇꯤꯁꯤꯄꯦꯠ ꯇꯧꯕꯗꯣ ꯐꯪꯍꯜꯂꯦꯕꯀꯣ꯫ ꯍꯣꯏ꯫ ꯑꯗꯣ ꯁꯨꯃꯥꯏꯅ ꯁꯤꯜꯂꯛꯄꯁꯦ ꯌꯥꯝ ꯅꯨꯡꯉꯥꯏꯖꯩꯅ ꯑꯩꯈꯣꯏ ꯍꯥꯏꯖꯅꯤꯡꯉꯤ꯫ ꯍꯣꯏ, ꯑꯗꯣ ꯃꯊꯪꯗꯁꯨ ꯑꯗꯨꯝ ꯁꯤꯟꯍꯟꯅꯤꯡꯕꯒꯤ ꯑꯄꯥꯝꯕꯁꯨ ꯂꯩꯌꯦꯕ꯫ ꯃꯊꯪ ꯁꯤꯗꯒꯤ ꯍꯦꯟꯅ ꯆꯥꯎꯈꯠꯂꯛꯄ ꯌꯥꯕꯒꯤ ꯑꯣꯏꯊꯣꯛꯄꯁꯨ ꯑꯗꯨꯝ ꯂꯩꯌꯦꯕ ꯁꯤꯗꯤ꯫ ꯍꯣꯏ, ꯍꯣꯏ꯫ ꯌꯥꯝ ꯅꯨꯡꯉꯥꯏꯖꯔꯦ ꯉꯥꯏꯍꯥꯛꯇꯪ ꯊꯦꯡꯅꯕ꯫ ꯑꯣ, ꯑꯣ꯫ ꯀꯥꯗ ꯐꯝꯃ ꯐꯝꯃꯒ ꯃꯇꯝ ꯂꯦꯟꯕ ꯇꯧꯔ ꯁꯦꯝꯈꯤꯕ ꯁꯥꯈꯤꯕ꯫ ꯀꯩꯅꯣꯅꯤ, ꯏꯆꯦꯁꯦ ꯁꯤꯗ ꯀꯔꯤ ꯁꯨꯝ ꯂꯥꯛꯄꯤꯕ꯭ꯔꯥ, ꯀꯔꯤ? ꯅꯠꯇꯦ, ꯇꯁꯦꯡꯅ ꯍꯥꯏꯔꯒꯗꯤ ꯁꯤꯒꯤ ꯀꯩꯅꯣꯅꯦꯕ, ꯑꯩꯈꯣꯏ ꯁ꯭ꯇꯣꯜꯁꯤ ꯀꯩꯅꯣ, ꯑꯦꯄ꯭ꯂꯥꯏ ꯇꯧꯖꯔꯤꯕ ꯍꯥꯏꯇꯥꯔꯦꯅꯦꯀꯣ꯫ ꯇꯨ ꯁꯤ ꯋꯨꯗꯟ ꯀ꯭ꯔꯥꯐ ꯑꯦꯟ ꯇꯣꯏ ꯁꯦꯟꯇꯔꯁꯦ꯫ ꯍꯣꯏ꯫ ꯑꯗꯣ ꯑꯍꯟꯁꯤ ꯊꯑꯣꯏꯅ ꯃꯥ ꯍꯥꯟꯅ ꯑꯥꯔꯇꯤꯁꯟ ꯑꯣꯏꯔꯛꯄꯗꯤ ꯅꯠꯇꯦꯕ꯫ ꯍꯣꯏ, ꯍꯣꯏ꯫ ꯑꯗꯨ ꯕꯠ ꯃꯥꯒꯤ ꯋꯥꯈꯜꯗ ꯍꯥꯏꯗꯤ ꯄꯣꯠ ꯆꯩ ꯌꯥꯝ ꯑꯅꯧ ꯑꯅꯧꯕ ꯄꯨꯊꯣꯛꯅꯤꯡꯕꯒꯤ ꯀꯩꯅꯣ ꯑꯃ ꯂꯩꯔꯀꯥꯟꯗ ꯈꯨꯠꯁꯨ ꯈꯨꯠꯂꯥꯏ ꯂꯩꯕ ꯉꯝꯗꯕ, ꯑꯗꯩ ꯀꯩꯅꯣ ꯇꯧꯕ ꯂꯩꯔꯒꯁꯨ ꯃꯉꯣꯟꯗ, ꯍꯥꯏꯗꯤ ꯃꯉꯣꯟꯗ ꯏꯟꯅꯔꯒꯤ ꯑꯣꯏꯕ, ꯍꯥꯏꯗꯤ ꯃꯥꯒꯤ ꯃꯅꯨꯡꯒꯤ ꯑꯣꯏꯕ ꯀꯩꯅꯣꯝꯈꯛ ꯄꯨꯊꯣꯛꯑꯀꯥꯟꯗ ꯀꯗꯥꯏꯗꯒꯤ ꯀꯔꯤ ꯁꯥꯕ ꯌꯥꯒꯗꯒꯦ ꯀꯥꯏ ꯀꯥꯟꯗ ꯁꯨꯝ ꯐꯝꯃꯒ ꯊꯕꯛ ꯇꯧ ꯉꯝꯗꯕꯅꯤꯅ ꯑꯀꯣꯏꯕꯗ ꯎꯔꯥ ꯇꯥꯕ, ꯎ ꯃꯀꯛ ꯇꯥꯕ, ꯎ ꯌꯥꯟꯕꯒꯤ ꯂꯋꯥꯏ ꯊꯋꯥꯏꯅꯤꯅ ꯌꯥꯝ ꯂꯩꯕꯗꯣ꯫ ꯍꯣꯏ꯫ ꯑꯗꯨꯗꯨ ꯎꯔꯀꯥꯟꯗ ꯃꯥꯅ, "ꯑꯦ, ꯁꯨꯃꯥꯏꯅ ꯁꯥꯕ ꯌꯥꯏꯅ", ꯁꯤꯔꯤꯁ ꯄꯦꯄꯔ, ꯈꯨꯖꯤꯟ ꯗꯥꯡ, ꯑꯗꯩ ꯑꯃ ꯑꯃ ꯇꯧꯔꯀꯥꯟꯗ ꯉꯁꯥꯏꯒꯤ ꯄꯣꯠꯇꯣ ꯋꯥꯈꯜꯗ ꯂꯥꯛꯁꯜꯂꯀꯥꯟꯗ ꯁꯥꯈꯤꯕꯗꯣ꯫ ꯑꯗꯨꯗ ꯑꯩꯈꯣꯏꯅꯁꯨ ꯃꯥꯕꯨ ꯑꯅꯥꯕꯐꯥꯎ ꯐꯕ ꯍꯥꯏꯇꯥꯔꯦ, ꯑꯅꯥꯕ ꯁꯥꯒꯣꯟꯅꯕ ꯑꯍꯟꯅꯦꯕ꯫ ꯑꯗꯨ ꯑꯣꯏꯔꯒꯁꯨ ꯃꯅꯤꯄꯨꯔꯒꯤ ꯁꯝꯅ ꯍꯥꯏꯔꯕꯗ ꯑꯁꯤꯗ ꯍꯤꯗꯥꯛ ꯈꯨꯒ ꯌꯥꯎꯔꯤꯕ ꯀꯩꯅꯣꯁꯦ, ꯂꯦꯖꯦꯟꯗ꯭ꯔꯤꯒꯤ ꯑꯩꯈꯣꯏꯒꯤ ꯌꯥꯝꯅ ꯃꯦꯃꯣꯔꯦꯕꯜ ꯑꯣꯏꯕ ꯄꯣꯠ ꯁꯤꯖꯤꯟꯅꯔꯝꯕ, ꯃꯥꯒꯤ ꯈꯨꯠꯁꯥ ꯍꯩꯕꯁꯤꯅ ꯄꯨꯊꯣꯛꯑꯀꯥꯟꯗ ꯁꯤꯒꯨꯝꯕ ꯁꯤꯖꯤꯟꯅꯔꯝꯃꯤꯒ ꯍꯥꯏꯕꯒꯤ ꯐꯣꯡꯗꯣꯛꯅꯤꯡꯕ, ꯂꯥꯏꯔꯤꯛ ꯏꯕꯒꯤ ꯀꯩꯅꯣꯁꯨ ꯂꯩꯇꯕꯅꯤꯅ ꯁꯨꯝ ꯄꯣꯠꯀ ꯁꯥꯔꯒ ꯐꯣꯡꯗꯣꯛꯆꯕ ꯉꯝꯕꯒꯤ ꯃꯥꯏ ꯋꯥꯈꯜꯂꯣꯟꯗꯣ ꯁꯨꯝ ꯊꯧꯒꯠꯈꯤꯕ ꯍꯥꯏꯇꯥꯔꯦ ꯑꯩꯈꯣꯏꯅꯁꯨ꯫ ꯑꯣ, ꯑꯆꯥ꯫ ꯑꯗꯨꯒꯤ ꯊꯑꯣꯏꯅ ꯁꯤꯒꯤ ꯁ꯭ꯇꯣꯜꯁꯦ ꯂꯧꯕꯅꯦ꯫ ꯑꯣ, ꯑꯗꯨꯒ ꯏꯆꯦ ꯍꯣꯏꯒꯗꯤ ꯃꯔꯤ ꯀꯩꯝꯇ? ꯑꯩ ꯐꯥꯗꯔꯅꯦ꯫ ꯑꯣ, ꯐꯥꯗꯔꯅꯦꯕ꯫ ꯑꯣ꯫ ꯑꯗꯣ ꯁꯨꯃꯥꯏꯅ ꯑꯩꯈꯣꯏꯒꯤ, ꯍꯣꯏ, ꯏꯆꯦꯅꯕꯨꯗꯤ ꯍꯥꯏꯕꯤꯔꯤꯀꯣ꯫ ꯑꯗꯣ ꯁꯤ ꯁꯨꯃꯥꯏꯅ ꯁꯉꯥꯏ ꯐꯦꯁꯇꯤꯚꯦꯜ ꯑꯃꯒ ꯁꯤꯟꯗꯅ ꯈꯣꯠꯇꯅ ꯇꯧꯕꯁꯦ, ꯁꯤꯒꯤ ꯃꯇꯥꯡꯁꯦ ꯈꯤꯇꯪ ꯍꯥꯏꯕꯤꯌꯨ, ꯀꯃꯥꯏꯅ, ꯀꯔꯤ ꯐꯥꯎꯕꯤꯒꯦ ꯍꯥꯏꯕꯗꯣ꯫ ꯃꯁꯤ ꯑꯃꯔꯣꯝꯗꯗꯤ ꯌꯥꯝ ꯀꯨꯞꯅꯕꯨꯗꯤ ꯅꯩꯅꯔꯨꯗ꯭ꯔꯒꯁꯨꯀꯣ, ꯍꯣꯏ꯫ ꯃꯅꯤꯄꯨꯔꯒꯤꯗꯤ ꯑꯍꯣꯡꯕ ꯗꯦꯕꯂꯞꯃꯦꯟ ꯑꯃꯅꯤ ꯍꯥꯏꯅꯤꯡꯉꯦ꯫ ꯁꯝꯅ ꯍꯥꯏꯔꯕꯗ, ꯁꯣ ꯐꯥꯔ ꯑꯦꯋꯦ ꯐ꯭ꯔꯣꯝ ꯏꯝꯐꯥꯜꯗ ꯂꯩꯕ ꯀꯩꯕꯨꯜ ꯂꯝꯖꯥꯎꯁꯤ ꯇꯁꯦꯡꯕ ꯗꯥꯏꯔꯦꯛ ꯑꯩꯈꯣꯏꯒꯤ ꯄ꯭ꯔꯗꯛ ꯀꯩꯅꯣꯗꯤ ꯀꯩꯕꯨꯜꯗ ꯂꯩꯔꯤꯕ, ꯀꯩꯕꯨꯜ ꯂꯝꯖꯥꯎꯗ ꯂꯩꯔꯤꯕ ꯁꯉꯥꯏꯁꯤꯅꯦꯕꯀꯣ꯫ ꯑꯗꯨꯕꯨ ꯌꯥꯝꯅ ꯏꯆꯥꯡꯁꯤꯅ ꯑꯩꯈꯣꯏꯒꯤ ꯃꯅꯤꯄꯨꯔ ꯒꯚꯔꯟꯃꯦꯟꯠꯅ ꯍꯥꯏꯗꯤ XYZ ꯄꯥꯟꯈꯤꯕ ꯑꯃ ꯑꯃ ꯄꯜꯂꯨꯗ꯭ꯔꯒꯁꯨ ꯑꯩꯈꯣꯏꯒꯤ ꯁꯉꯥꯏꯁꯤ ꯃꯐꯝꯁꯤꯗ ꯑꯣꯏꯔꯀꯥꯟꯗ ꯁꯤꯗꯩꯗ ꯐꯦꯁꯇꯤꯚꯦꯜ ꯑꯃ ꯇꯧꯔꯀꯥꯟꯗ ꯂꯥꯞꯅ ꯂꯩꯕ ꯃꯐꯝꯁꯤ ꯆꯥꯎꯈꯠꯅꯅꯕ ꯍꯣꯠꯅꯔꯀꯥꯟꯗ ꯀꯩꯕꯨꯜ ꯂꯩꯕꯗꯨ ꯁꯤꯅꯤ ꯀꯥꯏꯅ ꯑꯇꯣꯞꯄ ꯐꯣꯔꯦꯅꯔ ꯂꯥꯛꯄꯁꯤꯡꯗ ꯎꯠꯄꯒꯤ ꯈꯨꯗꯣꯡꯆꯥꯕꯗꯣ ꯄꯤꯕꯤꯔꯝꯗꯕ ꯍꯥꯏꯇꯥꯔꯦ꯫ ꯑꯗꯨꯕꯨ ꯍꯟꯗꯛꯁꯨ ꯍꯥꯡꯉꯣꯏꯗꯕꯒꯤ ꯄꯣꯖꯤꯁꯟ ꯑꯃ ꯂꯩꯔꯝꯕꯗꯣ ꯉꯁꯥꯏꯒꯤ ꯍꯧꯒꯠꯂꯛꯂꯤꯕ ꯅꯍꯥꯔꯣꯜꯁꯤꯡꯁꯤꯅ ꯌꯥꯝꯅ ꯀꯩꯕꯨꯜꯗ ꯂꯩꯔꯤꯕ ꯑꯩꯈꯣꯏꯒꯤ ꯁꯉꯥꯏꯁꯤꯕꯨ ꯇꯦꯛꯇ ꯀꯥꯏꯗꯅ ꯍꯣꯠꯅꯖꯕꯗ ꯃꯈꯣꯏꯕꯨ ꯑꯆꯧꯕ ꯊꯧꯗꯥꯡ ꯂꯧꯔꯀꯥꯟꯗ ꯀꯩꯕꯨꯜꯗ ꯀꯩꯒꯨꯝꯕ ꯊꯧꯔꯝ ꯑꯃꯈꯛ ꯇꯧꯕꯤꯔꯣꯏ ꯍꯥꯏꯕꯁꯤꯒꯤ ꯃꯃꯤ ꯎꯔꯛꯄ ꯀꯥꯟꯗ ꯃꯈꯣꯏꯅ ꯑꯃꯠꯇ ꯑꯣꯏꯅ ꯍꯧꯔꯀꯥꯟꯗ ꯁꯔꯀꯥꯔꯗ ꯄ꯭ꯔꯦꯁꯔ ꯄꯤꯔꯀꯥꯟꯗ ꯑꯁꯨꯃꯥꯏꯅ ꯇꯧꯗꯅ ꯑꯦꯠꯂꯤꯁ ꯌꯥꯝꯗ꯭ꯔꯕꯗ ꯁ꯭ꯇꯣꯜ ꯈꯔ ꯍꯥꯡꯉꯀꯥꯟꯗ ꯃꯁꯛ ꯅꯥꯏꯕ ꯃꯐꯝ ꯑꯃꯈꯛ ꯑꯣꯏꯍꯟꯕꯤꯕꯒꯤꯗꯃꯛꯇꯁꯨ ꯒꯚꯔꯟꯃꯦꯟꯠꯕꯨ ꯈꯖꯤꯛꯇꯪ ꯑꯣꯏꯔꯁꯨ ꯑꯦꯠꯂꯤꯁ ꯁꯝꯍꯥꯎ ꯈꯔꯗꯤ ꯑꯩꯈꯣꯏ ꯊꯥꯒꯠꯇꯕ ꯁꯨꯡꯉꯝ ꯉꯝꯃꯔꯣꯏ꯫ ꯑꯍꯣꯡꯕ ꯈꯔꯗꯤ ꯄꯨꯕꯤꯔꯛꯑꯦꯅ ꯍꯥꯏ, ꯑꯗꯨ ꯃꯊꯪꯒꯤ ꯑꯣꯜꯂꯛꯄꯗꯗꯤ ꯃꯄꯨꯡ ꯐꯥꯅ ꯐꯣꯀꯁ ꯇꯧꯕꯤꯔꯀꯥꯟꯗ ꯀꯩꯕꯨꯜꯁꯤ ꯌꯥꯝꯅ ꯐꯖꯕ ꯇꯨꯔꯤꯁ ꯃꯐꯝ ꯑꯃ ꯑꯣꯏꯍꯟꯅꯤꯡꯕꯒꯤ ꯑꯄꯥꯝꯕꯗꯤ ꯑꯩꯈꯣꯏ ꯃꯥꯏꯀꯩ ꯁꯣꯝꯗꯒꯤꯁꯨ ꯂꯩꯖꯔꯤ ꯍꯥꯏꯇꯥꯔꯦ꯫ ꯃꯌꯥꯝꯅꯁꯨ ꯍꯥꯏꯗꯤ ꯃꯅꯤꯄꯨꯔꯗ ꯑꯣꯜ ꯃꯅꯤꯄꯨꯔ ꯁꯤꯟ ꯊꯨꯡꯅ ꯖꯒꯥ ꯃꯐꯝ ꯃꯐꯝ ꯀꯥꯆꯤꯟ ꯀꯣꯌꯥ ꯁꯤꯟ ꯊꯨꯡꯅ ꯁꯨꯃꯥꯏꯅ ꯀꯩꯕꯨꯜ ꯂꯝꯖꯥꯎꯒꯤ ꯅꯦꯆꯔꯒꯤ ꯐꯖꯕ ꯁꯥꯒꯣꯟꯅꯗꯅ ꯂꯩꯕ ꯁꯦꯝꯒꯠꯄ, ꯑꯥꯔꯇꯤꯐꯤꯁꯤꯌꯦꯜ ꯅꯦꯆꯔꯒ ꯁꯥꯒꯣꯟꯅꯒꯗꯕ ꯃꯐꯝꯁꯦ ꯁꯦꯝꯒꯠꯄ ꯌꯥꯕ ꯃꯐꯝꯁꯤꯡꯁꯦ ꯁꯦꯝꯒꯠꯄꯤꯔꯀꯥꯟꯗ ꯃꯅꯤꯄꯨꯔꯕꯨ ꯃꯁꯛ ꯅꯥꯏꯕ ꯌꯥꯝꯅ ꯇꯥꯡꯅ ꯐꯪꯕ ꯂꯝ ꯑꯃ, ꯄ꯭ꯔꯤꯊꯤꯕꯤꯒꯤ ꯃꯐꯝꯗ ꯑꯇꯥꯡꯕ ꯅꯦꯆꯔꯒꯤ ꯁꯥꯒꯣꯟꯅꯕ ꯂꯝ ꯑꯃꯅꯤ ꯍꯥꯏꯅ ꯎꯠꯊꯣꯛꯄꯗ ꯌꯨꯠ ꯑꯣꯏꯔꯤꯕ ꯅꯈꯣꯏꯒꯤꯁꯨ ꯑꯆꯧꯕ ꯊꯧꯗꯥꯡ ꯑꯃ ꯂꯧꯕꯤꯌꯨ ꯍꯥꯏꯕꯁꯤ ꯏꯆꯦ ꯍꯣꯏꯒꯤ ꯁꯥꯏꯠꯇꯒꯤ ꯊꯝꯖꯒꯦ꯫ ꯍꯣꯏ, ꯌꯥꯝ ꯅꯨꯡꯉꯥꯏꯔꯦ꯫ ꯂꯣꯏꯅ ꯂꯣꯏꯅꯅ ꯀꯩꯕꯨꯜꯒꯤ ꯃꯥꯏꯀꯩꯗꯒꯤ ꯊꯝꯖꯒꯦ꯫ ꯍꯣꯏ꯫ ꯑꯗꯣ ꯁꯤ ꯀꯩꯅꯣꯁꯤꯕꯨꯗꯤ ꯁꯦꯝꯃꯦ, ꯐꯦꯁꯇꯤꯚꯦꯜꯁꯤꯕꯨ ꯁꯦꯝꯃꯦꯀꯣ꯫ ꯑꯗꯣ ꯁꯉꯥꯏꯁꯦ ꯎꯅꯤꯡꯕ ꯃꯤ ꯀꯥꯡꯕꯨꯁꯨ ꯌꯥꯝ ꯂꯥꯛꯑꯦꯕꯀꯣ꯫ ꯍꯣꯏ꯫ ꯑꯗꯣ ꯎꯅꯕꯁꯦ ꯃꯣꯏ ꯀꯔꯤ ꯀꯔꯤ ꯄ꯭ꯂꯥꯟ ꯂꯩꯕ꯭ꯔꯥ? ꯑꯩꯗꯤ ꯃꯁꯤ ꯑꯩꯒꯤ ꯁ꯭ꯀꯣꯞꯇ ꯍꯥꯏꯇꯥꯔꯦ, ꯑꯩꯒꯤ ꯑꯣꯄꯤꯅꯤꯌꯟꯗ, ꯑꯩꯒꯤ ꯁꯥꯏꯠꯇꯒꯤꯗꯤ ꯃꯅꯤꯄꯨꯔ ꯒꯚꯔꯟꯃꯦꯟꯠꯅ ꯃꯁꯤꯗꯩꯗ ꯑꯔꯥꯞꯄꯗꯒꯤ ꯐꯣꯔꯦꯅꯔꯁꯇꯒꯤ, ꯐꯣꯔ ꯑꯦꯛꯖꯥꯝꯄꯜ, ꯂꯥꯛꯀꯗꯧꯔꯤꯕ ꯊꯥꯏꯂꯦꯟ ꯑꯣꯏꯔꯣ, ꯕꯦꯡꯀꯣꯛ ꯑꯣꯏꯔꯣ, ꯕꯔꯃꯥꯗꯒꯤ ꯏꯚꯟ ꯁꯥꯟꯅꯕ ꯂꯥꯛꯀꯗꯧꯔꯤꯀꯣ꯫ ꯍꯣꯏ꯫ ꯇꯥꯔꯤꯛ ꯀꯩꯅꯣꯁꯤꯗ 22ꯗꯒꯤ ꯀꯩꯅꯣꯐꯥꯎꯗ ꯑꯩꯈꯣꯏꯒꯤ ꯃꯦꯟ ꯁ꯭ꯇꯦꯗꯤꯌꯝꯗ ꯁꯥꯟꯅꯗꯣꯔꯤ꯫ ꯁꯤꯁꯨ ꯑꯆꯧꯕ ꯀꯩꯅꯣꯅꯤ꯫ ꯏꯝꯐꯥꯜꯗꯗꯤ ꯁꯦꯀ꯭ꯌꯨꯔꯤꯇꯤ ꯑꯗꯩ ꯑꯃ ꯑꯃ ꯂꯣ ꯑꯦꯟ ꯑꯣꯔꯗꯔ ꯐꯤꯕꯝ ꯐꯠꯇꯦ, ꯑꯗꯨꯅ ꯆꯦꯛꯁꯤꯟ ꯊꯧꯔꯥꯡ ꯂꯧꯈꯠꯂꯀꯥꯟꯗ ꯀꯩꯅꯣ ꯇꯧꯕ ꯈꯣꯠꯄ ꯀꯥꯏꯅ ꯃꯐꯝ ꯆꯥꯅ ꯁꯤꯜꯂꯤ꯫ ꯑꯗꯨꯕꯨ ꯄꯤꯛꯈ꯭ꯔꯕ ꯃꯅꯤꯄꯨꯔ, ꯁ꯭ꯀ꯭ꯋꯥꯔ ꯀꯤꯂꯣꯃꯤꯇꯔ ꯌꯥꯝꯅ ꯄꯥꯛ ꯁꯟꯕꯁꯨ ꯅꯠꯇꯦ, ꯁꯝꯅ ꯍꯥꯏꯔꯕꯗꯀꯣ꯫ ꯄꯤꯛꯈ꯭ꯔꯕ ꯃꯅꯤꯄꯨꯔꯁꯤꯗ ꯃꯅꯤꯄꯨꯔ ꯒꯣꯔꯃꯦꯟꯅ ꯂꯩꯔꯤꯕ ꯑꯩꯈꯣꯏꯒꯤ ꯐꯣꯔꯁ ꯃꯌꯥꯝ, ꯁꯦꯀ꯭ꯌꯨꯔꯤꯇꯤ ꯃꯌꯥꯝ, ꯉꯥꯛꯁꯦꯟ ꯊꯧꯔꯥꯡ ꯂꯧꯈꯠꯄꯤꯔꯀꯥꯟꯗ ꯐꯣꯔꯦꯅꯔ ꯂꯥꯛꯑꯀꯥꯟꯗ ꯃꯐꯝꯁꯤ ꯌꯦꯡꯍꯟꯅꯕꯒꯤ ꯆꯞ ꯆꯥꯕ ꯀꯩꯅꯣ ꯑꯃꯈꯛ ꯂꯧꯕ ꯉꯝꯗꯕꯁꯦ ꯑꯩꯈꯣꯏ ꯇꯞꯅ ꯇꯞꯅ ꯆꯥꯎꯈꯠꯂꯛꯂꯤꯕ ꯂꯩꯕꯥꯛ ꯑꯣꯏꯕꯅꯤꯅ ꯁꯔꯀꯥꯔꯗꯁꯨ ꯍꯨꯟꯕ ꯉꯝꯗꯦ꯫ ꯑꯗꯨꯕꯨ ꯃꯊꯪꯗꯗꯤ ꯆꯞ ꯆꯥꯕ ꯁ꯭ꯇꯦꯠꯍꯨꯗ ꯑꯃ ꯐꯪꯉꯕ ꯁ꯭ꯇꯦꯠ ꯑꯃ ꯑꯣꯏꯅ ꯃꯇꯤꯛ ꯆꯥꯕ ꯀꯩꯅꯣ ꯑꯃ ꯂꯩꯔꯀꯥꯟꯗ ꯏꯟꯗꯤꯌꯥ ꯒꯣꯔꯃꯦꯟꯒ ꯈꯨꯠꯁꯝꯅꯔꯀꯥꯟꯗ ꯁꯤꯒꯨꯝꯕ ꯐꯦꯁꯇꯤꯚꯦꯜ ꯑꯃ ꯇꯧꯕꯗ, ꯍꯥꯏꯕꯗꯤ ꯁꯉꯥꯏꯅ ꯇꯥꯛꯂꯤꯕ ꯃꯅꯤꯄꯨꯔꯒꯤ ꯃꯍꯨꯠ ꯁꯤꯜꯂꯤꯕ ꯁꯤꯝꯕꯣꯂꯤꯛ ꯑꯣꯏꯔꯦꯀꯣ, ꯁꯝꯅ ꯍꯥꯏꯔꯕꯗꯀꯣ꯫ ꯑꯩꯈꯣꯏꯒꯤꯗꯤ ꯑꯃꯠꯇ ꯉꯥꯏꯔꯕ ꯀꯩꯅꯣꯅꯤ, ꯄ꯭ꯔꯤꯊꯤꯕꯤꯗ ꯑꯅꯤꯁꯨꯅ ꯐꯪꯕ ꯅꯠꯇꯦ꯫ ꯑꯗꯨ ꯑꯣꯏꯔꯒꯗꯤ ꯁꯤꯔꯣꯏꯗ ꯑꯆꯧꯕ ꯐꯣꯀꯁ ꯑꯃ ꯇꯧꯔꯀꯥꯟꯗ ꯁꯤꯔꯣꯏ ꯐꯦꯁꯇꯤꯚꯦꯜ ꯇꯧꯈꯤꯕ ꯑꯗꯨꯃꯥꯏꯅ ꯑꯩꯈꯣꯏ ꯁꯤꯗꯁꯨ ꯇꯧꯁꯤ ꯍꯥꯏꯖꯕꯗꯤ ꯅꯠꯇꯦ꯫ ꯆꯞ ꯆꯥꯕ ꯑꯃꯒ ꯑꯃꯒ ꯖꯥꯠ ꯕꯤꯖꯥꯠ ꯈꯥꯏꯗꯅ ꯃꯐꯝ ꯑꯃꯗ ꯇꯧꯈꯤꯕ ꯑꯗꯨꯃꯛ ꯃꯐꯝ ꯑꯃꯗꯁꯨ ꯃꯐꯝ ꯆꯥꯅ ꯄꯥꯡꯊꯣꯛꯍꯟꯅꯤꯡꯕꯒꯤ, ꯐꯣꯀꯁ ꯇꯧꯍꯟꯅꯤꯡꯕꯒꯤ ꯑꯄꯥꯝꯕꯗꯤ ꯃꯅꯤꯄꯨꯔ ꯄꯨꯝꯕꯒꯤ ꯄꯨꯛꯅꯤꯡꯗ, ꯋꯥꯈꯜꯗ ꯐꯥꯎꯔꯝꯒꯗ꯭ꯔꯥꯅ ꯆꯦꯗꯤ ꯁꯨꯃꯥꯏꯅ ꯊꯝꯖꯒꯦ꯫ ꯍꯣꯏ꯫ ꯏꯆꯦꯅ ꯍꯥꯏꯕꯤꯔꯤꯗꯅ, ꯑꯗꯣ ꯍꯧꯖꯤꯛ ꯉꯁꯤ ꯍꯟꯗꯛ ꯆꯍꯤꯁꯤꯕꯨꯗꯤ ꯀꯩꯕꯨꯜꯒꯤ ꯏꯆꯤꯟ ꯏꯅꯥꯎꯁꯤꯡ, ꯍꯥꯏꯗꯤ ꯏꯃꯥ ꯏꯕꯦꯟꯁꯤꯡꯅ ꯅꯝꯗꯅ ꯐꯦꯁꯇꯤꯚꯦꯜ ꯑꯁꯤꯗ ꯁꯤꯜꯍꯜꯂꯦꯀꯣ꯫ ꯑꯗꯨꯒ ꯃꯊꯪ ꯆꯍꯤꯗꯗꯤ ꯁꯨꯃꯥꯏꯅ ꯁꯤꯜꯂꯛꯀꯅꯤ ꯍꯥꯏꯕꯒꯤ, ꯁꯤꯜꯂꯛꯑꯅꯤ, ꯁꯤꯜꯂꯛꯑꯣꯏ ꯍꯥꯏꯕꯒꯤ ꯋꯥꯈꯜꯂꯣꯟ ꯀꯔꯤ ꯀꯔꯤ ꯈꯟꯕꯤ? ꯁꯤꯜꯂꯛꯇꯧ ꯃꯥꯟꯕ꯭ꯔꯥ ꯅꯠꯇ꯭ꯔꯒꯅ ꯀꯔꯤ? ꯑꯩꯒꯤ ꯃꯣꯠꯇꯗꯤꯀꯣ, ꯑꯩꯈꯣꯏꯒꯤ ꯍꯧꯖꯤꯛ ꯍꯧꯖꯤꯛ ꯄꯨꯔꯤꯕ ꯃꯤꯅꯤꯁꯇ꯭ꯔꯤꯌꯦꯜ ꯀꯥꯎꯟꯁꯤꯜꯁꯤꯗꯗꯤ ꯋꯥꯈꯜꯂꯣꯟꯁꯤ ꯃꯄꯨꯡ ꯐꯥꯅ ꯐꯥꯎꯕꯤꯔꯝꯗ꯭ꯔꯒꯁꯨ, ꯉꯁꯤ ꯃꯅꯤꯄꯨꯔꯒꯤ ꯑꯣꯏꯕ ꯏꯍꯨꯜ ꯍꯥꯏꯇꯥꯔꯦꯅꯦ, ꯍꯥꯏꯕꯗꯤ ꯃꯥꯅ ꯃꯥꯅ ꯃꯥꯒꯤ ꯃꯥꯒꯤ ꯃꯗꯔꯍꯨꯗꯀꯤꯗꯃꯛꯇ ꯍꯣꯠꯅꯅꯔꯛꯄ, ꯃꯥꯒꯤ ꯃꯥꯒꯤ ꯀꯜꯆꯔꯦꯜ ꯑꯗꯒꯤ ꯇ꯭ꯔꯦꯗꯤꯁꯅꯦꯜ ꯆꯞ ꯆꯞ ꯆꯥꯅ ꯆꯥꯎꯈꯠꯅꯕ ꯍꯣꯠꯅꯔꯛꯄ ꯃꯇꯝꯁꯤꯗꯗꯤ, ꯃꯥꯂꯦꯝꯒꯤ ꯐꯝꯄꯥꯛ ꯊꯛꯁꯤꯗ ꯏꯟꯗꯤꯌꯥꯒꯤ ꯃꯅꯨꯡ ꯆꯟꯅ ꯂꯩꯔꯤꯕ ꯄꯤꯛꯈ꯭ꯔꯕ ꯃꯅꯤꯄꯨꯔ, ꯃꯅꯤꯒꯤ ꯂꯩꯄꯥꯛ ꯃꯅꯤꯄꯨꯔꯅꯦꯅ ꯖꯋꯥꯍꯔꯂꯥꯜ ꯅꯦꯍꯔꯨꯅ ꯍꯥꯏꯕꯤꯔꯝꯃꯤꯀꯣ꯫ ꯑꯗꯨ ꯑꯣꯏꯔꯒꯗꯤ ꯃꯅꯤꯄꯨꯔꯗ ꯑꯁꯨꯛ ꯌꯥꯝꯅ ꯖ꯭ꯋꯦꯜ ꯑꯣꯐ ꯏꯟꯗꯤꯌꯥꯅꯦꯕ ꯍꯥꯏꯕꯤꯔꯕ ꯃꯅꯤꯄꯨꯔꯁꯦ ꯀꯔꯤꯒꯤꯗꯃꯛꯇ ꯉꯁꯤ ꯐꯥꯎꯕ ꯑꯁꯤꯒꯤ ꯐꯤꯕꯝꯁꯤꯗ ꯊꯝꯕꯤꯔꯤꯅꯣ ꯍꯥꯏꯕꯁꯤꯗꯩꯁꯤꯗ ꯌꯨꯝꯐꯝ ꯑꯣꯏꯔꯀꯥꯟꯗ ꯉꯁꯤ ꯌꯨꯠ ꯃꯌꯥꯝ ꯑꯃ ꯄꯨꯟꯁꯤꯜꯂꯀꯥꯟꯗ ꯑꯍꯣꯡꯕ ꯄꯨꯔꯛꯀꯅꯤꯅ ꯂꯩꯕꯤꯔꯤꯕ ꯑꯩꯈꯣꯏꯒꯤ ꯉꯁꯤꯒꯤ ꯃꯤꯅꯤꯁꯇ꯭ꯔꯤꯌꯦꯜ ꯀꯥꯎꯟꯁꯤꯜꯁꯤꯅ ꯍꯟꯗꯛꯀꯤ ꯏꯁꯝ ꯁꯝꯅ ꯅꯩꯔꯀꯥꯟꯗ ꯊꯣꯛꯈꯤꯕ ꯇꯧꯗ ꯌꯥꯗꯕ ꯃꯤꯌꯥꯝꯒꯤ ꯑꯄꯥꯝꯕ ꯄꯤꯔꯀꯥꯟꯗ ꯏꯔꯥꯡ ꯊꯣꯛꯂꯛꯇꯅꯕ꯫ ꯄꯨꯊꯣꯛꯅꯅꯕ ꯇꯧꯈꯤꯕꯁꯤ ꯅꯠꯇꯕꯤꯗ, ꯑꯩꯈꯣꯏꯒꯤ ꯃꯅꯤꯄꯨꯔꯒꯤ ꯑꯣꯏꯕ ꯆꯥꯎꯈꯠ ꯊꯧꯔꯥꯡꯒꯤ ꯃꯔꯝꯗ ꯋꯥꯈꯜꯂꯣꯟꯗꯨ ꯃꯄꯨꯡ ꯐꯥꯅ ꯃꯈꯣꯏ ꯄꯨꯝꯅꯃꯛꯇ ꯆꯦꯟꯕꯤꯔꯀꯥꯟꯗ, ꯌꯥꯝꯅ ꯋꯥꯠꯂꯤꯉꯩꯗ, ꯌꯥꯝ ꯐꯥꯔ, ꯁꯣ ꯐꯥꯔ, ꯌꯥꯝ ꯂꯥꯞꯅ ꯚꯤꯖꯟ ꯑꯃ ꯊꯝꯃꯀꯥꯟꯗ, ꯄ꯭ꯔꯤ ꯄ꯭ꯂꯥꯟ ꯇꯧꯕꯤꯔꯀꯥꯟꯗ, ꯀꯔꯤꯒꯨꯝꯕ ꯄꯥꯛꯈ꯭ꯔꯕ ꯑꯁꯤꯒꯨꯝꯕ ꯂꯝꯄꯥꯛꯁꯤꯗ ꯑꯆꯧꯕ ꯐꯦꯁꯇꯤꯚꯦꯜ ꯑꯃ ꯀꯩꯕꯨꯜꯒꯤꯗꯃꯛꯇ ꯌꯦꯡꯉꯀꯥꯟꯗ, ꯁꯉꯥꯏꯒꯤꯗꯃꯛꯇ ꯈꯟꯕꯤꯔꯀꯥꯟꯗ, ꯃꯅꯤꯄꯨꯔꯒꯤ ꯑꯃꯠꯇ ꯉꯥꯏꯔꯕ ꯄ꯭ꯔꯤꯊꯤꯕꯤꯗ ꯑꯅꯤꯁꯨꯅ ꯐꯪꯗ꯭ꯔꯕ ꯁꯉꯥꯏꯒꯤ ꯈꯟꯕꯤꯔꯀꯥꯟꯗ, ꯃꯅꯤꯄꯨꯔꯕꯨ ꯃꯁꯛ ꯇꯥꯛꯂꯤꯕ ꯁꯉꯥꯏꯕꯨ ꯌꯣꯛꯈꯠꯄꯗ ꯃꯅꯤꯄꯨꯔ ꯒꯣꯔꯃꯦꯟꯅ ꯃꯊꯪꯗꯗꯤ ꯃꯇꯝ ꯂꯩꯔꯤꯉꯩꯗꯒꯤ ꯑꯆꯧꯕ ꯄ꯭ꯂꯥꯟ ꯑꯃꯒ ꯂꯣꯏꯅꯅ ꯃꯥꯏ ꯄꯥꯛꯅ ꯁꯤꯒꯨꯝꯕ ꯀꯩꯅꯣ ꯑꯃꯈꯛ, ꯃꯐꯝ ꯆꯥꯅ ꯊꯕꯛ ꯑꯃꯈꯛ ꯁꯤꯟꯕꯤꯔꯛꯀꯅꯤ, ꯄ꯭ꯂꯥꯟ ꯇꯧꯕꯤꯒꯅꯤ ꯍꯥꯏꯕꯁꯦ ꯃꯅꯤꯄꯨꯔ ꯃꯤꯌꯥꯝꯒꯤꯗꯤ ꯑꯆꯧꯕ ꯊꯥꯖꯕꯅꯦ꯫ ꯑꯗꯨꯕꯨ ꯇꯧꯔꯛꯄ ꯇꯧꯔꯛꯇꯕꯗꯨꯗꯤ ꯑꯩꯈꯣꯏꯁꯨ ꯌꯦꯡꯈꯤꯕ ꯇꯥꯔꯦ꯫